ꯍꯥꯏ ꯃꯌꯥꯝ, ꯃꯌꯥꯝꯅꯦ, ꯑꯩꯈꯣꯏ ꯆꯦꯗ ꯉꯁꯤ ꯐꯥꯔꯁ ꯇꯥꯏꯝ ꯊꯨꯡꯕꯇ ꯉꯥꯏꯔꯤ꯫ ꯏꯁꯥꯁꯦ ꯌꯦꯡꯉꯨ ꯌꯥꯝ ꯈꯪꯉꯝꯒꯅꯤ꯫ ꯀꯩꯅꯣ ꯍꯥꯏꯗꯤ ꯇ꯭ꯔꯦꯟꯗ ꯄꯣꯂꯥꯡꯕꯅꯁꯨ ꯁꯤꯔꯦ꯫ ꯄꯣꯂꯥꯡꯁꯨ ꯂꯥꯡꯉꯤꯕ ꯅꯨꯃꯤꯠ ꯅꯤꯅꯤ ꯆꯥꯛ ꯆꯥꯗꯦ꯫ ꯑꯩꯅ ꯅꯝꯅ ꯐꯝꯍꯜꯂꯤꯅꯤ꯫ ꯃꯥꯅ ꯌꯥꯗꯦꯕꯀꯣ꯫ ꯑꯩꯅ ꯍꯧꯖꯤꯛ ꯑꯃꯨꯛꯇꯪꯗꯤ ꯐꯝꯕꯤꯌꯨ꯫ ꯃꯦꯃꯣꯔꯤꯅꯤ ꯅꯠꯇ꯭ꯔꯥ ꯃꯌꯥꯝ? ꯅꯨꯡꯁꯤꯕ ꯃꯦꯃꯣꯔꯤ ꯑꯃꯅꯦꯕ꯫ ꯑꯗꯨꯒꯤ ꯑꯩꯅ ꯃꯣꯏ ꯌꯥꯎꯅꯤꯡꯗꯦꯕ ꯚꯤꯗꯤꯑꯣ ꯀꯩꯀꯥꯁꯦ ꯍꯩꯅꯗꯦꯕꯀꯣ꯫ ꯍꯩꯅꯗ꯭ꯔꯁꯨ ꯑꯩꯅ ꯑꯩꯈꯣꯏ ꯆꯦ ꯌꯥꯏꯃꯗꯨꯗꯤ ꯃꯥꯗꯤ ꯁꯨꯡꯌꯥꯎ ꯌꯥꯎꯗꯦ꯫ ꯃꯥꯗꯤ ꯖꯕꯔꯗꯁꯇꯤ ꯍꯥꯏꯕ ꯌꯥꯗꯦ꯫ ꯃꯥꯗꯤ ꯖꯕꯔꯗꯁꯇꯤ ꯍꯥꯏꯔꯦ ꯑꯩꯅ꯫ ꯃꯥ ꯃꯨꯛꯕꯥꯡꯒꯤ ꯇꯧꯅꯤꯡꯗꯦ ꯍꯥꯏ꯫ ꯕ꯭ꯂꯣꯛꯇ ꯑꯗꯨꯝ ꯈꯖꯤꯛ ꯈꯔ ꯎꯍꯜꯂꯣ꯫ ꯑꯩꯅ ꯍꯣ ꯆꯦ ꯑꯝꯇꯪ ꯇꯧꯕꯤꯗ ꯌꯥꯗꯦ꯫ ꯑꯩ ꯏꯊꯣꯝꯇ ꯇꯧꯕꯗꯣ ꯑꯩꯁꯨ ꯅꯨꯡꯉꯥꯏꯇ꯭ꯔꯦꯕ꯫ ꯑꯗꯣ ꯃꯊꯦꯜ ꯍꯥꯏꯖꯔꯛꯑꯒꯦ ꯃꯌꯥꯝ꯫ ꯑꯩꯅ ꯑꯝꯇꯗꯤ ꯍꯥꯏ ꯍꯥꯏꯌꯨ꯫ ꯍꯥꯏ ꯃꯌꯥꯝ꯫ ꯈꯪꯕꯨꯗꯤ ꯈꯪꯅꯗꯕ ꯃꯤ ꯅꯠꯇꯅꯤ ꯑꯗꯨ ꯑꯣꯏꯁꯨ꯫ ꯃꯊꯦꯜꯁꯦ ꯉꯁꯤ ꯑꯩꯈꯣꯏ ꯆꯦ ꯂꯣꯏ ꯇꯧꯔꯤꯅꯦꯕꯀꯣ ꯃꯌꯥꯝ꯫ ꯁꯤꯗ ꯂꯩꯔꯦ꯫ ꯄꯨꯡ ꯌꯧꯔꯦ, ꯄꯨꯡ 10:30ꯕꯨ ꯊꯦꯡꯉꯦ, ꯊꯦꯡꯉꯦ ꯄꯨꯡ꯫ ꯊꯦꯡꯉꯦ꯫ ꯉꯥꯁꯤꯡ ꯊꯣꯡꯕ ꯑꯃ ꯇꯧꯔꯦ ꯃꯌꯥꯝ ꯀꯣ꯫ ꯑꯩꯁꯦ ꯉꯥ ꯃꯇꯨꯝ ꯑꯃ ꯌꯥꯎꯔꯦ꯫ ꯁꯤꯗ ꯂꯩꯔꯦ ꯎꯌꯦꯟꯅꯦ꯫ ꯎꯌꯦꯟ ꯇꯧꯔ ꯃꯦꯠꯂꯦ꯫ ꯁꯤꯒꯅ ꯑꯩꯈꯣꯏꯒꯤ ꯎꯌꯦꯟ ꯈꯥꯃꯦꯟ꯫ ꯈꯪꯗꯕ ꯃꯁꯔꯨꯝ ꯀꯣ, ꯏꯪꯂꯤꯁꯇ ꯀꯩꯅꯣ ꯇꯧꯔꯒꯅꯗꯤ ꯃꯁꯔꯨꯝ ꯍꯥꯏꯕꯅꯦꯕ, ꯃꯁꯔꯨꯝ꯫ ꯈꯥꯃꯦꯟ ꯕꯨꯅꯥꯒ ꯑꯗꯩꯗꯤ ꯁꯦ ꯕꯦꯔꯤꯁꯦ ꯕꯦꯁꯣꯟ ꯇꯩꯔꯒ ꯇꯧꯔꯦ ꯑꯩꯈꯣꯏ ꯁꯤꯅ꯫ ꯑꯗꯩ ꯁꯤꯒ ꯑꯉꯧꯕ ꯑꯃ ꯂꯩꯔꯦ, ꯄꯅꯤꯔ ꯀꯩꯀꯥ ꯇꯧꯔꯒꯀꯣ꯫ ꯑꯗꯩ ꯁꯤꯒꯅ ꯌꯣꯡꯆꯥꯛꯀꯤ ꯑꯆꯥꯔ, ꯃꯌꯥꯝ ꯑꯗꯨꯝ ꯈꯪꯕ ꯌꯥꯎꯔꯝꯒꯅꯤ꯫ ꯁꯤꯅ ꯑꯥꯂꯨꯒꯅꯦ ꯄꯦꯔꯨꯛꯀꯁꯦ ꯌꯥꯝ ꯆꯥꯅꯤꯡꯉꯦ ꯃꯌꯥꯝ ꯑꯩꯀꯣ꯫ ꯑꯗꯣ ꯍꯧꯖꯤꯛ ꯍꯧꯔꯒꯦ ꯃꯌꯥꯝ꯫ ꯅꯣꯏ ꯚꯥꯏ ꯎꯔ ꯋꯥꯟꯊꯕ꯭ꯔꯥ ꯀꯩꯅꯣ ꯈꯪꯄꯣꯠꯇꯦ꯫ ꯏꯕꯥꯏ ꯃꯌꯥꯝ ꯑꯩ ꯍꯁꯕꯦꯟ ꯎꯔ ꯋꯥꯟꯊꯕ꯭ꯔꯥꯁꯨ ꯈꯪꯄꯣꯠꯇꯦ ꯃꯁꯤ ꯅꯨꯄꯤꯅ ꯇꯧꯔꯤ ꯂꯤꯂꯥꯁꯦ꯫ ꯆꯥꯎ ꯍꯧꯔꯒꯦ꯫ ꯍꯧꯔꯣ꯫ ꯍꯧꯔꯁꯤ꯫ ꯑꯍꯥꯟꯕꯒꯤ ꯃꯌꯥꯝꯗꯤ ꯂꯝ꯫ ꯅꯪ ꯁꯨꯝ ꯏꯜꯂꯨꯗ꯫ ꯃꯣꯏ ꯑꯃꯐꯥꯎ ꯇꯧꯗꯕꯅꯤꯅ꯫ ꯅꯠꯇꯦ, ꯑꯩ ꯁꯨꯝ ꯍꯩꯅꯗꯦ꯫ ꯚꯤꯗꯤꯑꯣ ꯇꯧꯗ꯭ꯔꯤ꯫ ꯑꯗꯩ ꯃꯌꯥꯝ ꯈꯖꯤꯛ ꯈꯔ ꯁꯣꯏꯕꯗꯣ ꯃꯌꯥꯝꯅ ꯁꯨꯝ ꯑꯦꯗꯖꯁ ꯇꯧꯕꯤꯌꯨꯕꯀꯣ꯫ ꯃꯌꯥꯝ ꯋꯥꯔꯧꯕ ꯌꯥꯗꯦ꯫ ꯑꯩ ꯏꯆꯥꯐꯥꯎꯗ ꯆꯥꯛ ꯏꯟꯗꯦꯕ꯫ ꯍꯩꯅꯗꯦ꯫ ꯑꯗꯣ ꯃꯌꯥꯝꯅ ꯖꯣ ꯁꯣꯏꯈꯤꯕ ꯂꯩꯔꯁꯨ ꯃꯌꯥꯝꯗ ꯑꯩ ꯍꯥꯏꯖꯍꯧꯔꯤ꯫ ꯍꯧꯖꯤꯛ ꯉꯥ ꯂꯧꯈꯠꯂꯣ, ꯑꯩꯁꯦ ꯂꯩꯔꯦ꯫ ꯑꯩ ꯃꯃꯩ, ꯃꯇꯨꯝ ꯄꯤꯔꯛꯀꯅꯣ, ꯃꯃꯩ ꯄꯤꯔꯛꯑꯣ꯫ ꯃꯇꯨꯝ ꯆꯥꯅꯤꯡꯗ꯭ꯔꯣ? ꯃꯥꯅ ꯃꯃꯩ ꯆꯥꯅꯤꯡꯉꯦ ꯍꯥꯏ꯫ ꯃꯤ ꯃꯤ ꯑꯄꯥꯝꯕ ꯂꯩꯗꯅ ꯃꯇꯨꯝꯁꯦ ꯌꯥꯎꯔꯤꯀꯣ ꯃꯌꯥꯝ꯫ ꯏꯜꯂꯣꯗꯅ꯫ ꯏꯟꯒꯦ, ꯏꯟꯒꯦ꯫ ꯏꯟꯒꯦꯅꯦ ꯑꯗꯣ꯫ ꯅꯪꯁꯦ ꯆꯥꯔꯣꯏꯗ꯭ꯔꯣ? ꯑꯩ ꯆꯥꯅꯤꯡꯗꯦ꯫ ꯑꯩ ꯌꯥꯝꯃꯤ꯫ ꯃꯌꯥꯝ ꯑꯩ ꯌꯥꯝꯃꯤꯀꯣ꯫ ꯁꯨꯝ ꯀꯩꯅꯣ ꯇꯧꯔ ꯂꯧꯔ ꯁꯨꯝ ꯆꯥꯎꯅꯦ, ꯉꯁꯤꯗ ꯑꯃꯨꯛ ꯊꯝꯃꯤꯗꯣ꯫ ꯑꯩ ꯁꯨꯝ ꯈꯔꯗꯤ ꯆꯥꯅꯤ, ꯃꯣꯔꯣꯛ ꯁꯥꯔꯝꯒꯗ꯭ꯔꯥ? ꯌꯥꯝꯃꯤ꯫ ꯃꯥꯡꯍꯟꯕ ꯄꯥꯝꯃꯨꯏ ꯑꯌꯨꯛꯇ ꯆꯥ꯫ ꯃꯌꯥꯝꯗꯣ ꯑꯩꯗꯤ ꯍꯧꯖꯤꯛ ꯆꯥꯕ ꯍꯧꯖꯔꯒꯦ꯫ ꯉꯥꯁꯦ ꯍꯥꯞꯄꯒ ꯏꯟꯖꯔꯒꯦ ꯃꯌꯥꯝꯗ꯫ ꯂꯣꯏꯅ ꯈꯔ ꯈꯔ ꯍꯥꯞꯄꯒꯦ ꯁꯦ꯫ ꯄꯦꯔꯨꯛ ꯃꯦꯠꯄ ꯌꯥꯝ ꯁꯤꯅꯔꯦ꯫ ꯖꯤꯡ ꯇꯧꯖꯩꯅꯦ ꯑꯉꯥꯡ꯫ ꯃꯌꯥꯝ ꯆꯤꯟ ꯊꯤꯕ ꯅꯠꯇꯦꯕ꯫ ꯊꯦꯡꯖꯜꯂꯛꯑꯕꯅꯤꯅ 10:30 ꯇꯥꯔꯦ, ꯊꯦꯡꯕꯅ ꯂꯣꯏꯔꯦ꯫ ꯐꯖꯅ ꯍꯥꯎꯔꯦ ꯃꯌꯥꯝ꯫ ꯑꯩ ꯈꯨꯆꯥ ꯑꯗꯨꯝ ꯈꯪꯉꯝꯒꯅꯤ ꯃꯌꯥꯝ꯫ ꯑꯩ ꯌꯨꯝꯗ ꯇꯞ ꯇꯞꯅ ꯆꯥꯕꯅꯤꯀꯣ, ꯁꯤꯗꯤ ꯌꯦꯡꯉꯨ꯫ ꯑꯩꯈꯣꯏ ꯅꯨꯃꯤꯠ ꯈꯨꯗꯤꯡꯒꯤ ꯃꯨꯛꯕꯥꯡ ꯂꯥꯛꯀꯅꯤ ꯑꯩꯒꯤꯗ ꯂꯩꯔꯤꯉꯩ ꯏꯅꯥꯎꯄꯤꯁꯦ꯫ ꯃꯥꯗꯤ ꯑꯄꯥꯅ ꯃꯨꯛꯕꯥꯡꯒꯤ ꯇꯧꯔꯗꯤ ꯃꯥꯗꯤ ꯁꯣꯞ ꯁꯣꯞ ꯁꯨꯃꯥꯏꯅ ꯃꯣꯏ ꯃꯊꯦꯜ ꯆꯥꯏꯕ꯫ ꯃꯨꯛꯕꯥꯡꯅ ꯍꯦꯟꯒꯠꯄꯗꯨ ꯅꯠꯇꯦ ꯃꯥꯏ꯫ ꯃꯣꯏꯗ ꯂꯤꯗ꯭ꯔꯁꯨ ꯑꯩꯈꯣꯏ ꯑꯅꯤ ꯁꯨꯝ ꯋꯥꯔꯤ ꯂꯤꯅ ꯌꯥꯏꯅ꯫ ꯌꯥꯏ꯫ ꯅꯨꯃꯤꯠ ꯈꯨꯗꯤꯡ ꯆꯥꯕꯅꯤꯅ ꯑꯩ ꯑꯗꯨꯝ ꯇꯧꯁꯜꯂꯒꯦ꯫ ꯃꯨꯛꯕꯥꯡ ꯑꯣꯏꯅ ꯇꯧꯔꯗꯤꯀꯣ꯫ ꯃꯔꯨꯒꯁꯨ ꯀꯥꯞꯄꯦꯕ ꯃꯌꯥꯝꯀꯣ꯫ ꯑꯗꯨꯁꯨ ꯑꯩꯅ ꯅꯨꯡꯁꯤꯗ꯭ꯔꯁꯨ ꯑꯗꯨꯝ ꯅꯨꯡꯁꯤꯕ ꯃꯈꯜ ꯑꯃꯅꯤ꯫ ꯑꯩ ꯆꯍꯤ ꯀꯌꯥꯒꯤ ꯃꯇꯨꯡ ꯂꯥꯛꯏꯅꯣ? 6ꯀꯤ ꯃꯇꯨꯡ ꯂꯥꯛꯏꯅꯣ꯫ ꯍꯦꯛ ꯂꯥꯛ ꯉꯝꯄꯣꯠꯇꯦꯕ ꯗꯤꯜꯂꯤꯗꯩ꯫ ꯄꯤꯁꯛꯁꯦ ꯄꯣꯛꯄ ꯃꯇꯝꯗꯨꯒꯅꯤꯕ ꯂꯥꯛꯑꯝꯃꯤꯁꯦ꯫ ꯀ꯭ꯋꯥꯇꯔꯗ ꯂꯩꯔꯤꯉꯩꯗ꯫ ꯍꯥꯎꯋꯦ, ꯍꯥꯎꯋꯦ꯫ ꯅꯪꯒꯤꯁꯨꯅꯦ꯫ ꯃꯣꯔꯣꯛ, ꯊꯨꯝ ꯃꯣꯔꯣꯛ ꯅꯝꯗꯦꯕ꯫ ꯃꯣꯔꯣꯛ ꯑꯩꯈꯣꯏꯅ ꯁꯥꯕ ꯃꯣꯔꯣꯛ ꯀꯥ ꯍꯦꯟꯅ ꯆꯥꯗꯦ꯫ ꯑꯗꯨ ꯍꯥꯏꯅꯨ ꯅꯪ꯫ ꯊꯨꯝ ꯊꯛꯑꯦꯅꯦ꯫ ꯅꯪ ꯑꯗꯨ ꯍꯥꯏꯅꯨ꯫ ꯔꯥꯍꯨꯜ ꯀꯩꯝ ꯍꯥꯏꯔꯛꯇꯦ, ꯇꯨꯃꯤꯟ ꯑꯗꯨꯝ ꯅꯥꯀ꯫ ꯅꯪ ꯑꯗꯨ ꯍꯥꯏꯅꯨ ꯍꯧꯖꯤꯛ ꯃꯣꯔꯣꯛ ꯆꯥꯕ ꯏꯃꯨꯡꯒꯤ ꯑꯩꯈꯣꯏ ꯉꯝꯃꯤ ꯉꯝꯃꯣꯏ ꯆꯥꯕ꯫ ꯃꯌꯥꯝ ꯊꯥꯖꯧ ꯁꯤ ꯑꯃꯗꯤ꯫ ꯃꯣꯔꯣꯛ ꯆꯥꯕ ꯏꯟꯖꯥꯡ ꯑꯃꯗ ꯑꯩ ꯀꯩꯁꯨ ꯍꯥꯎꯁꯨ ꯍꯥꯎꯔꯣꯏ꯫ ꯑꯁꯤ ꯃꯥꯏ ꯃꯥꯏ ꯀꯩꯅꯣ꯫ ꯍꯣꯏ, ꯂꯨꯍꯣꯡꯉꯝꯗꯥꯏꯒꯤ ꯆꯥꯛ ꯆꯥꯕ ꯅꯨꯡꯉꯥꯏ, ꯀꯦꯃꯦꯔꯥ ꯃꯃꯥꯡꯗ ꯀꯤꯖ ꯂꯩꯇ꯭ꯔꯣ꯫ ꯑꯩꯈꯣꯏꯁꯦ ꯂꯨꯍꯣꯡꯕ ꯅꯨꯃꯤꯠꯀꯤ ꯆꯥꯛ ꯏꯟꯕꯗꯣ ꯀꯦꯃꯦꯔꯥ ꯇꯧꯔꯒ ꯅꯤꯡꯁꯤꯡꯉꯦ꯫ ꯆꯥꯛ ꯆꯥꯍꯧꯗꯦ, ꯊꯨꯒꯠꯈꯤꯗꯅ꯫ ꯑꯩ ꯅꯨꯡꯉꯥꯏꯇꯕꯁꯨꯀꯣ꯫ ꯃꯌꯥꯝ ꯀꯩꯅꯣ ꯇꯧꯋꯤꯅꯦ꯫ ꯃꯤꯅꯗꯤ ꯈꯜꯂꯝꯒꯅꯦꯕ ꯃꯣꯔꯣꯛ ꯀꯩꯅꯣ ꯇꯧꯕ꯫ ꯃꯣꯔꯣꯛ ꯌꯥꯎꯕꯗꯣ ꯑꯩꯈꯣꯏ ꯑꯦꯛꯆꯨꯋꯦꯂꯤ ꯍꯥꯎꯔꯣꯏꯕ, ꯀꯩꯅꯣꯗꯤ ꯑꯩꯈꯣꯏ ꯆꯥꯗꯕꯅꯤꯅ꯫ ꯑꯗꯨꯃꯥꯏꯅ꯫ ꯃꯣꯔꯣꯛꯁꯦ ꯆꯥꯗꯕꯕꯨꯗꯤ ꯅꯠꯇꯕ꯫ ꯑꯉꯥꯡꯁꯤꯡꯒꯤ ꯃꯣꯔꯣꯛ ꯆꯥꯗ꯭ꯔꯕꯅꯤꯅ ꯑꯗꯨꯝ ꯃꯣꯏꯒꯤ ꯑꯃꯨꯛ ꯇꯣꯉꯥꯟꯅ ꯁꯤꯐꯥꯎꯗ ꯇꯣꯉꯥꯟ ꯇꯣꯉꯥꯟ ꯇꯧꯔꯤꯅꯦꯕ꯫ ꯑꯗꯨ ꯆꯥ ꯆꯥꯁꯦ ꯃꯌꯥꯝ꯫ ꯑꯣꯂꯥꯡꯒꯗꯤ ꯂꯣꯏꯔꯦꯍꯦ, ꯃꯥꯏ ꯃꯤꯠꯀꯁꯦ ꯄꯨꯡꯂꯪ ꯂꯪꯉꯦꯅꯦ꯫ ꯑꯩꯈꯣꯏ ꯀꯔꯤꯝ ꯃꯥꯏ ꯇꯥꯊꯣꯛ ꯈꯣꯠꯇꯣꯛꯄ ꯀꯔꯤꯝ ꯂꯩꯇꯦ ꯑꯝꯇ꯫ ꯉꯁꯥꯏ ꯂꯩꯅꯔꯝꯕꯗꯣ ꯑꯗꯨꯝ꯫ ꯌꯥꯝ ꯁꯤꯝꯄꯜ ꯑꯣꯏꯕꯩ꯫ ꯁꯤꯝꯄꯜ ꯇꯧꯋꯤ꯫ ꯑꯩ ꯌꯨꯝꯗ ꯃꯨꯛꯕꯥꯡ ꯇꯧꯕꯗꯤ ꯈꯖꯤꯛ ꯈꯔ ꯂꯣꯏꯁꯤꯜꯂꯤꯁꯤ ꯉꯁꯤ ꯀꯔꯤꯝ ꯂꯣꯏꯁꯤꯟꯗꯦ ꯃꯌꯥꯝ꯫ ꯑꯣꯂꯥꯡ ꯌꯥꯝ ꯁꯥꯏꯌꯦꯕ꯫ ꯁꯥꯁꯨ ꯁꯥꯏ꯫ ꯇꯧꯅꯤꯡꯗꯦ ꯖꯕꯔꯗꯁꯇꯤ ꯑꯩꯅ ꯑꯗꯨꯒꯗꯤ꯫ ꯑꯩ ꯂꯣꯏꯁꯤꯟꯕ ꯃꯊꯧ ꯇꯥꯗꯦ, ꯑꯩ ꯚꯤꯗꯤꯑꯣ ꯑꯃ ꯌꯥꯎꯔꯒ ꯀꯥꯞꯍꯧꯒꯦ꯫ ꯃꯌꯥꯝ ꯌꯣꯡꯆꯥꯛ ꯑꯆꯥꯔ ꯇꯧꯗꯕ ꯏꯆꯤꯟ ꯏꯅꯥꯎꯁꯤꯡ ꯌꯥꯎꯔꯗꯤꯅꯦ, ꯇꯧꯕꯤꯌꯨꯕ꯫ ꯑꯩꯈꯣꯏ ꯆꯦ ꯇꯧꯏ, ꯐꯖꯅ ꯍꯥꯎꯔꯦ ꯑꯁꯦꯡꯕ꯫ ꯄꯨꯔꯥ ꯍꯥꯎꯋꯦ ꯌꯥꯝ꯫ ꯑꯩ ꯉꯁꯥꯏ ꯐꯖꯅ ꯆꯥꯔꯝꯃꯦ꯫ ꯑꯀꯪꯕ ꯑꯗꯨꯝ ꯇꯧ ꯂꯩꯔꯝꯒꯅꯤ꯫ ꯑꯆꯥꯔ ꯔꯣꯁꯇꯩ꯫ ꯁꯤꯅ ꯃꯣꯔꯣꯛ ꯍꯥꯞꯄꯅꯤꯅ꯫ ꯐꯖꯅ ꯍꯥꯎꯕꯗꯣ ꯑꯣꯏꯃꯦ꯫ ꯀꯣꯟꯗꯔ ꯆꯥ ꯈ꯭ꯋꯥꯡꯁꯨ ꯅꯥꯏ꯫ ꯃꯥꯅ ꯇꯦꯕꯜ ꯂꯩꯔꯤꯁꯤꯗꯤ ꯃꯈꯥ ꯆꯥꯁꯤꯟꯕꯗꯣ꯫ ꯑꯉꯥꯡꯁꯤꯡ ꯇꯦꯕꯜꯗ ꯆꯥꯏꯕ꯫ ꯑꯩꯈꯣꯏ ꯑꯗꯨꯝ ꯃꯈꯥ ꯆꯥ ꯍꯩꯅ ꯅꯨꯡꯉꯥꯏꯅ꯫ ꯀꯩꯅꯣ, ꯑꯩꯈꯣꯏ ꯂꯩꯕꯥꯛ ꯃꯆꯥꯅꯤ ꯀꯩꯅꯣ, ꯂꯩꯕꯥꯛꯇ ꯆꯥꯔꯤꯅꯦ, ꯑꯗꯨꯅ ꯅꯨꯡꯉꯥꯏꯕꯅꯦ꯫ ꯂꯥꯗ ꯆꯥꯕꯒꯨꯝꯕ꯫ ꯀꯔꯤꯝ ꯏꯀꯥꯏꯅꯤꯡꯉꯥꯏ ꯂꯩꯇꯦ꯫ ꯅꯠꯇꯦ, ꯂꯩꯕꯥꯛꯇ ꯆꯥꯕ ꯑꯃꯁꯨꯡ ꯂꯥꯗ ꯆꯥꯕꯁꯦ ꯀꯩꯁꯨꯝ ꯏꯀꯥꯏꯅꯤꯡꯉꯥꯏ ꯂꯩꯇꯦ꯫ ꯅꯠꯇꯦ꯫ ꯂꯩꯇꯦ ꯍꯥꯏꯅ ꯆꯥꯕ ꯅꯠꯇꯦ꯫ ꯃꯤ ꯃꯤ ꯋꯥꯈꯜꯅꯤ꯫ ꯑꯃꯃꯝ ꯂꯩ ꯇꯦꯕꯜꯗ ꯆꯥꯕ꯫ ꯑꯩ ꯍꯥꯏꯁꯦ꯫ ꯄꯨꯝꯅꯃꯛꯀꯤ ꯋꯥꯈꯜ ꯃꯥꯟꯅꯗꯦꯗꯅ ꯃꯤꯁꯦ꯫ ꯑꯩꯈꯣꯏꯗꯤ ꯃꯈꯥꯗ ꯑꯁꯤ ꯉꯥꯁꯦ ꯍꯥꯎꯕ ꯋꯥꯠꯂꯤꯗ꯫ ꯑꯩꯗꯤ ꯍꯥꯎꯔꯦ ꯈꯪꯗꯦ꯫ ꯉꯥꯁꯦ ꯂꯧꯗ꯭ꯔꯕ ꯑꯩꯅ ꯃꯕꯨꯛꯁꯦ ꯀꯩꯅꯣ ꯇꯧꯕꯁꯦ ꯑꯩꯅ ꯉꯥ ꯃꯔꯨꯝ ꯌꯥꯎꯔꯝꯒꯗ꯭ꯔꯥ ꯍꯥꯏꯅ ꯂꯧꯔꯦ꯫ ꯑꯀꯣꯟꯕꯗꯨꯗ ꯍꯥꯏꯗꯣꯛꯑ ꯅꯤꯡꯁꯤꯡꯂꯦ꯫ ꯚꯩꯌꯥ, ꯅꯪ ꯑꯌꯨꯛꯇ ꯏꯁꯤꯡ ꯄꯤꯊꯛꯇꯅ ꯉꯥꯁꯦ ꯊꯝꯃꯒ ꯅꯪ ꯊꯣꯛꯀꯥ ꯇꯧꯒꯦꯅ꯫ ꯕꯥꯏ ꯆꯥꯟꯁ ꯅꯣꯏ ꯕꯥꯏꯅ ꯎꯔꯕ ꯃꯁꯤ ꯅꯨꯄꯤꯁꯦ ꯊꯣꯛꯂꯛꯑꯦꯅꯦ꯫ ꯃꯦꯃꯣꯔꯤꯅꯦ꯫ ꯉꯥ ꯃꯦꯃꯣꯔꯤ ꯅꯠꯇꯦ, ꯅꯣꯏ ꯕꯥꯏ ꯁꯨꯝꯕꯁꯦ ꯈꯔ ꯌꯥꯗꯦꯕ, ꯔꯤꯜꯁ ꯁꯦꯝꯕ꯫ ꯄꯥꯝꯗꯦꯕ꯫ ꯐꯦꯁꯕꯨꯛ ꯍꯥꯡꯉꯤꯁꯤꯐꯥꯎꯗ꯫ ꯑꯩ ꯐꯦꯁꯕꯨꯛ ꯍꯥꯡꯉꯤꯁꯤꯐꯥꯎꯗ ꯃꯥꯅ ꯃꯤꯒꯤꯗꯤ ꯐꯦꯁꯕꯨꯛ ꯄꯥꯏꯗꯕꯅꯦꯕ꯫ ꯑꯗꯨꯅ ꯑꯗꯨꯝ ꯑꯩꯈꯣꯏꯁꯦ ꯈꯖꯤꯛ ꯈꯔ ꯇꯥꯏꯝ ꯄꯥꯁ ꯊꯥꯡꯒꯠꯆꯩꯅꯦꯕ꯫ ꯑꯩꯈꯣꯏ ꯃꯥ ꯔꯤꯜ ꯃꯇꯦꯛ ꯃꯇꯦꯛ ꯊꯥꯡꯒꯠꯄꯁꯦ ꯃꯥ ꯂꯪꯊꯣꯛꯄꯗ ꯂꯣꯏꯔꯦ ꯑꯩꯉꯣꯟꯗ꯫ ꯃꯨꯛꯕꯥꯡꯗ ꯑꯃꯨꯛ ꯊꯣꯛꯂꯛꯑꯦ ꯍꯥꯏꯅ ꯅꯣꯛꯀꯅꯤ ꯃꯥ꯫ ꯍꯥ? ꯃꯥ ꯅꯣꯛꯀꯅꯤ꯫ ꯀꯔꯤꯝ ꯍꯥꯏꯔꯨꯅꯨ꯫ ꯃꯥ ꯑꯃꯨꯛ ꯌꯦꯡꯉꯦꯕ꯫ ꯃꯥ ꯔꯥꯍꯨꯜꯅ ꯇꯣꯝꯕꯤ ꯐꯨꯕꯤꯈ꯭ꯔꯦ꯫ ꯄ꯭ꯔꯦꯡꯒꯤ ꯋꯥꯔꯤꯅꯤ ꯏꯕꯥꯅꯤ꯫ ꯍꯩ, ꯑꯗꯨꯃꯥꯏꯅ ꯇꯧꯅꯨ ꯍꯥꯏ ꯃꯥꯅ꯫ ꯌꯥꯝ ꯐꯨꯕꯤꯈ꯭ꯔꯦ꯫ ꯅꯣꯛꯂꯛꯀꯅꯤ ꯃꯥ꯫ ꯑꯩꯅ ꯖꯥꯠꯇ ꯇꯧꯔꯤꯅꯦ꯫ ꯑꯩꯅ ꯖꯕꯔꯗꯁꯇꯤ ꯍꯥꯏꯅꯤ꯫ ꯀꯔꯤ ꯆꯥꯛ ꯆꯥꯕ ꯍꯥꯏꯔꯣ? ꯑꯩꯈꯣꯏ ꯆꯧ ꯑꯃꯨꯛ ꯆꯥꯃꯤꯟꯅꯩꯅ꯫ ꯑꯩꯈꯣꯏ ꯏꯆꯦ ꯑꯃꯃꯨꯛ ꯂꯩ, ꯏꯆꯦ ꯑꯍꯟ꯫ ꯃꯥꯒ ꯑꯃꯨꯛ ꯄꯨꯟꯅ ꯆꯥꯅꯤ꯫ ꯆꯥꯅꯤ ꯃꯌꯥꯝ ꯃꯦꯃꯣꯔꯤꯅꯤ꯫ ꯑꯩꯅ ꯗꯤꯜꯂꯤ ꯆꯠꯈ꯭ꯔ ꯑꯩꯅ ꯑꯃꯨꯛ ꯑꯗꯨꯝ ꯃꯣꯏ ꯎꯅꯤꯡꯉꯁꯨ ꯌꯦꯡ ꯌꯥꯔꯦ꯫ ꯗꯤꯜꯂꯤꯗꯩ ꯊꯥꯡꯒꯠꯂꯛꯇꯣꯏꯅꯤꯀꯣ ꯃꯌꯥꯝ꯫ ꯑꯩꯗꯤ ꯃꯌꯥꯝꯅꯁꯨ ꯈꯪꯉꯝꯒꯅꯤ, ꯚꯤꯗꯤꯑꯣ ꯊꯥꯡꯒꯠꯄꯗ ꯈꯔ ꯂꯦꯠ ꯑꯣꯏꯌꯦꯕꯀꯣ꯫ ꯀꯩꯒꯤ ꯁꯤꯗ ꯊꯥꯡꯒꯠꯇꯕꯗꯣ? ꯑꯩ ꯚꯤꯗꯤꯑꯣ ꯃꯌꯥꯝ ꯄꯦꯟꯗꯤꯡ ꯂꯩꯌꯦ꯫ ꯁꯤ ꯍꯥꯟꯅ ꯊꯥꯡꯒꯠ ꯌꯥꯗꯦ? ꯁꯤ ꯍꯥꯟꯅ ꯃꯤ ꯌꯦꯡꯅꯤꯡꯉꯔꯣꯏ ꯂꯥꯛꯇꯣꯏꯗꯤ꯫ ꯂꯩ ꯑꯗꯨ꯫ ꯑꯣ, ꯃꯇꯥꯡ ꯃꯇꯥꯡꯅꯤꯅꯦ꯫ ꯃꯇꯥꯡ ꯃꯇꯥꯡ꯫ ꯃꯥꯏꯁꯦ ꯔꯣꯡ ꯌꯥꯗꯦ꯫ ꯃꯅꯤꯅꯦ꯫ ꯑꯗꯨꯅ ꯁꯦ ꯀꯣꯟꯅ ꯊꯥꯡꯒꯠꯇꯣꯏꯅꯤ꯫ ꯇꯥꯟ ꯆꯥꯗ꯭ꯔꯗꯤ꯫ ꯑꯩꯈꯣꯏ ꯏꯅꯥꯎꯅꯨꯄꯤꯒꯤꯁꯦ ꯅꯨꯡꯉꯥꯏꯕ ꯑꯃꯁꯨ ꯅꯨꯡꯉꯥꯏꯇ꯭ꯔꯁꯨ ꯌꯦꯡꯕꯤꯌꯨ ꯃꯌꯥꯝ, ꯂꯥꯏꯛ ꯇꯧꯕꯤꯌꯨ꯫ ꯂꯥꯏꯛ ꯑꯃꯃꯝ ꯇꯧꯕꯤꯕꯗ ꯀꯅꯥꯒꯤꯁꯨ ꯀꯩ ꯃꯥꯡꯒꯗꯕ ꯂꯩꯇꯦ꯫ ꯃꯥꯁꯨ ꯃꯍꯦꯟꯅ ꯌꯥꯝ ꯊꯤꯅ ꯇꯧꯖꯔꯤꯅꯦꯕ꯫ ꯄꯩꯁꯥ ꯇꯤꯡꯕꯁꯨ ꯅꯠꯇꯦꯀꯣ꯫ ꯄꯩꯁꯥ ꯇꯤꯡꯕꯁꯨ ꯅꯠꯇꯦ꯫ ꯂꯥꯏꯛ ꯑꯃꯈꯛ ꯇꯧꯕꯤꯕꯗ ꯌꯥ ꯁꯤꯌꯔ ꯑꯃꯈꯛ ꯇꯧꯕꯤꯕꯗ ꯀꯅꯥꯒꯤꯁꯨ ꯀꯔꯤ ꯃꯥꯡꯒꯗꯕ ꯂꯩꯇꯦꯕꯀꯣ꯫ ꯊꯃꯣꯏ ꯈꯔ ꯈꯔ ꯆꯥꯎꯅꯁꯤ ꯃꯌꯥꯝ꯫ ꯑꯩꯈꯣꯏ ꯃꯩꯇꯩ ꯏꯁꯥꯅꯦꯅꯀꯣ, ꯑꯇꯣꯞꯄ ꯖꯥꯇꯤꯗ ꯍꯥꯏꯔꯨꯕ ꯅꯠꯇꯦꯀꯣ꯫ ꯁꯤ ꯅꯤꯖꯔꯨꯕꯁꯨ ꯅꯠꯇꯦ꯫ ꯃꯤꯠꯀꯁꯤ ꯏꯀꯨꯠ ꯀꯨꯠꯂꯦ ꯏꯕꯦꯝꯃ, ꯅꯪ ꯌꯥꯝ ꯉꯥꯡꯒꯅꯨ꯫ ꯍꯧꯖꯤꯛ ꯋꯥ ꯉꯥꯡꯕ ꯈꯔ ꯅꯣꯛꯈꯠꯂꯦ꯫ ꯃꯌꯥꯝꯅꯦ, ꯃꯣꯏꯅ ꯌꯥꯝ ꯈꯪꯗ ꯇꯧꯔꯤꯅꯤ ꯚꯤꯗꯤꯑꯣꯒꯤ ꯃꯔꯝ꯫ ꯑꯩꯅ ꯂꯥꯛꯄꯩꯗ ꯍꯥꯟꯅ ꯊꯥꯡꯒꯠꯇꯗꯤ, ꯗꯥꯏꯔꯦꯛ ꯃꯨꯛꯕꯥꯡ ꯊꯥꯡꯒꯠꯂꯨꯔꯗꯤ꯫ ꯑꯩꯈꯣꯏ ꯍꯦꯔꯣꯗ ꯑꯩꯒꯤ ꯅꯨꯄꯥꯗꯣ ꯑꯩꯅ ꯍꯥꯏꯕꯅꯦꯕ, ꯃꯣꯏ ꯕꯕꯥꯏꯗꯀꯣ, "ꯉꯁꯤꯗꯤ ꯑꯩꯈꯣꯏ ꯃꯨꯛꯕꯥꯡ ꯇꯧꯔꯛꯀꯅꯤ, ꯇꯧꯅꯤꯀꯣ, ꯑꯩ ꯌꯥꯎꯅꯤ", ꯑꯗꯨ ꯃꯥ ꯀꯩꯁꯨꯕꯨꯗꯤ ꯍꯥꯏꯗꯦ, ꯅꯣꯛꯑꯗꯤ ꯑꯗꯨꯝ ꯂꯩꯔꯦ꯫ ꯅꯪ ꯍꯥꯏꯔꯛꯀꯅꯤ ꯇꯧꯔ ꯅꯣꯛꯀꯅꯨ꯫ ꯀꯔꯤꯝꯕꯨꯗꯤ ꯗꯤꯛꯗꯥꯔ ꯂꯩꯖꯄꯣꯠꯇꯦ꯫ ꯅꯨꯡꯁꯤꯅꯕꯩ ꯋꯥꯔꯤ ꯂꯤꯁꯤꯔꯥ? ꯅꯨꯡꯁꯤꯅꯕꯩ ꯋꯥꯔꯤ ꯍꯥꯏꯗꯤ ꯉꯁꯥꯏ ꯄꯥꯈꯪ ꯍꯧꯖꯤꯛꯀꯥꯟ ꯇꯧꯅꯔꯤꯁꯤ ꯐꯥꯎꯕ꯫ ꯑꯁꯤꯁꯦ ꯂꯣꯏ ꯁꯦꯝꯗꯣꯛꯅꯤꯡꯉꯦꯕ ꯑꯩ꯫ ꯅꯦꯀꯣ, ꯔꯤꯜ ꯈꯪꯗꯦ, ꯏꯟꯁꯇꯥ ꯈꯪꯗꯦ, ꯑꯦꯅꯤ ꯀꯩꯅꯣꯗ ꯌꯦꯡꯕꯗ ꯅꯨꯄꯥ ꯅꯨꯄꯤ ꯅꯨꯡꯁꯤꯅꯕ ꯑꯗꯨ ꯂꯧꯅ ꯂꯣꯏꯔꯒꯗꯤ꯫ ꯂꯧꯅ ꯂꯣꯏꯕꯒꯤ ꯕꯥꯠ ꯑꯂꯛꯅꯦ꯫ ꯅꯨꯡꯁꯤꯅꯕꯁꯤꯒ ꯑꯦꯛꯗꯝ ꯑꯩꯕꯨ ꯄꯣꯛꯏꯕ ꯏꯃꯥ ꯏꯄꯥ, ꯃꯃꯥ ꯃꯄꯥꯗꯣ ꯑꯗꯨ ꯌꯥꯝ ꯅꯨꯡꯁꯤꯅꯗꯦꯕ꯫ ꯉꯔꯥꯡꯇ ꯈꯪꯅꯕ, ꯌꯥꯝ ꯅꯍꯥꯟꯇ ꯆꯍꯤ 5 ꯈꯪꯅꯕ, 10 ꯈꯪꯅꯕ, ꯑꯩ ꯄꯣꯛꯄꯗꯒꯤ ꯑꯩ ꯏꯃꯥ ꯏꯄꯥꯗꯨꯒꯒꯤ ꯑꯩ ꯉꯔꯥꯡꯇ ꯀꯩꯅꯣ ꯇꯧꯕ ꯅꯨꯄꯥꯗꯣ ꯅꯨꯡꯁꯤꯕ ꯍꯩꯅꯗ꯭ꯔꯅꯦ? ꯊꯋꯥꯏ ꯊꯥꯔꯒꯦꯕꯨ ꯍꯥꯏꯕꯅꯦ꯫ ꯉꯛꯇ꯭ꯔꯀꯣ ꯁꯤꯅꯔꯤꯒꯁꯦ꯫ ꯅꯠꯇꯦ, ꯐꯔꯦ, ꯅꯨꯡꯁꯤꯔꯦꯅ ꯂꯩꯔꯦ ꯃꯉꯣꯟꯗ, ꯌꯥꯝ ꯅꯨꯡꯁꯤꯔꯦꯅ ꯂꯧꯔꯦꯕ꯫ ꯆꯍꯤ ꯃꯇꯨꯡꯗ, 2 ꯃꯇꯨꯡꯗ, ꯏꯆꯥ ꯑꯃ ꯌꯥꯎꯕ ꯆꯍꯤ 1 ꯐꯥꯕꯐꯥꯎꯗ ꯁꯨꯝ ꯃꯤꯁꯦ ꯅꯣꯔꯃꯦꯜ ꯑꯣꯏꯔꯝꯒꯅꯦꯕ꯫ ꯆꯍꯤ 2 ꯐꯥꯔꯝꯒꯗꯕ ꯃꯤꯁꯦ ꯃꯀꯣꯛ ꯌꯦꯛ ꯂꯤꯈꯠꯄ ꯀꯩꯅꯣꯝ ꯇꯧꯔꯦ꯫ ꯌꯣ ꯐꯔꯦꯕ ꯅꯤꯄꯥꯁꯦ ꯃꯌꯥꯝ꯫ ꯑꯩꯈꯣꯏꯁꯨ ꯑꯁꯣꯏꯕ ꯂꯩꯔꯝꯒꯅꯤ꯫ ꯍꯣꯏꯅꯦ, ꯃꯤꯅꯤꯅ ꯑꯁꯣꯏꯕ ꯂꯩꯇꯦ ꯑꯩꯗꯤ ꯍꯥꯏ ꯌꯥꯗꯦꯕ꯫ ꯁꯣꯏꯅꯦ꯫ ꯈꯤꯇꯪ ꯍꯥꯎꯔ ꯊꯨꯝꯖꯩꯕ꯫ ꯀꯔꯤ? ꯁꯤ ꯊꯨꯝꯖꯥ, ꯑꯩ ꯊꯨꯝ ꯆꯥꯛꯀꯗ꯭ꯔꯥ ꯆꯥꯛꯀꯗ꯭ꯔꯥ ꯀꯥꯏꯅ ꯍꯧꯔ ꯑꯩ ꯐꯥꯏꯔꯛ ꯂꯥꯛꯇꯦꯕ꯫ ꯁꯤ ꯊꯨꯝ ꯆꯥꯛꯈ꯭ꯔꯦ꯫ ꯀꯩꯒꯤꯅꯣ ꯍꯥꯏꯗꯤ ꯁꯤ ꯃꯅꯥꯁꯦ ꯆꯣꯠꯊꯔꯛꯄꯅꯤꯅꯅꯦ, ꯑꯩ ꯁꯤ ꯊꯨꯝꯖꯥꯛ ꯋꯥꯈꯜꯁꯦ ꯈꯪꯗꯕ꯫ ꯃꯌꯥꯝ, ꯑꯩ ꯀꯔꯤꯝ ꯍꯥꯎꯔꯦ ꯍꯥꯎꯔꯦ ꯍꯥꯏꯗꯔꯣꯏ꯫ ꯃꯌꯥꯝꯅ ꯆꯥꯛꯇ ꯑꯗꯨꯝ ꯈꯪꯕꯤꯔꯣ꯫ ꯃꯁꯤꯕꯨ ꯑꯩꯒꯤ ꯃꯨꯛꯕꯥꯡꯗ ꯆꯥꯛ ꯂꯦꯝꯗꯕ ꯃꯨꯛꯕꯥꯡ ꯑꯝꯇ ꯄꯨꯊꯣꯔꯛꯑꯣ꯫ ꯆꯥꯛ ꯂꯣꯏꯕ ꯑꯝꯇ꯫ ꯉꯁꯤ ꯆꯥꯛ ꯂꯣꯏ ꯃꯌꯥꯝ꯫ ꯑꯗꯨꯅ ꯃꯌꯥꯝꯗ ꯑꯩꯅ ꯍꯥꯎꯔꯦ ꯍꯥꯎꯇꯦ ꯍꯥꯏꯕꯒꯤ ꯄ꯭ꯔꯃꯥꯟꯁꯦ ꯀꯔꯤꯝ ꯃꯊꯧ ꯇꯥꯗ꯭ꯔꯦ꯫ ꯆꯥꯛꯁꯦ ꯑꯗꯨꯝ ꯈꯪꯉꯅꯤ꯫ ꯉꯁꯤꯐꯥꯎ ꯑꯩꯅ ꯚꯤꯗꯤꯑꯣ ꯆꯍꯤ ꯃꯌꯥꯝ ꯃꯨꯛꯕꯥꯡꯕꯨ ꯇꯧꯔꯗꯤ ꯍꯥꯎꯇ꯭ꯔꯁꯨ ꯍꯥꯎꯏ ꯍꯥꯎꯏ ꯑꯩ ꯁꯨꯝ ꯆꯥꯕꯗꯣ꯫ ꯅꯠꯇꯦ꯫ ꯆꯍꯤ 2ꯃꯨꯛꯇꯤ ꯁꯨꯔꯦ ꯑꯩꯅ ꯆꯦꯅꯦꯜ ꯄꯥꯏꯔꯛꯏꯁꯦ꯫ ꯍꯦꯜꯂꯦ, 3 ꯐꯥꯗꯣꯔꯦ꯫ ꯃꯨꯛꯕꯥꯡ ꯑꯝꯇ ꯁꯨꯃꯥꯏꯅ ꯇꯧꯁꯤ꯫ ꯆꯥꯛ ꯐꯤꯅꯤꯁ ꯇꯧꯗ꯭ꯔꯤ꯫ ꯑꯩ ꯆꯥ ꯉꯝꯗ꯭ꯔꯦꯕ, ꯆꯥꯏꯌꯦ꯫ ꯀꯔꯤ ꯄꯣꯠꯅꯣ? ꯁꯦ꯫ ꯆꯥꯔꯨꯅꯨ, ꯆꯥꯔꯨꯅꯨ꯫ ꯃꯌꯥꯝ, ꯑꯩꯁꯨ ꯆꯥꯗꯤ ꯆꯥꯏ ꯍꯥꯏꯁꯤꯅꯦ꯫ ꯑꯇꯩ ꯍꯤꯟꯖꯥꯡ ꯐꯥꯎꯗꯤ ꯐꯖꯅ ꯍꯥꯎꯔꯦ꯫ ꯕꯣꯔꯥ ꯐꯖꯅ ꯍꯥꯎꯔꯦ, ꯑꯃꯦꯠꯄꯤ ꯐꯖꯅ ꯍꯥꯎꯔꯦ꯫ ꯌꯣꯡꯆꯥꯛ ꯑꯆꯥꯔ꯫ ꯃꯌꯥꯝ, ꯕꯦꯁ꯫ ꯆꯥꯛꯇꯤ ꯂꯣꯏ ꯐꯤꯅꯤꯁ ꯇꯧꯔꯤꯁꯦ ꯃꯌꯥꯝ ꯑꯗꯨꯝ ꯈꯪꯕꯤꯔꯣ꯫ ꯑꯩꯒꯤ ꯏꯆꯤꯟ ꯏꯅꯥꯎꯁꯤꯡ ꯑꯖꯦꯡꯕ ꯀꯥꯡꯕꯨ꯫ ꯆꯥꯛ ꯂꯣꯏ ꯍꯥꯏꯌꯨꯅꯦ, ꯐꯤꯅꯤꯁ ꯀꯥꯏ꯫ ꯑꯩ ꯆꯥꯛ ꯑꯃꯨꯛ ꯂꯣꯏꯗꯦꯕ꯫ ꯃꯨꯛꯕꯥꯡ ꯑꯃꯨꯛ ꯆꯥꯛ ꯂꯣꯏꯗꯦ꯫ ꯃꯤ ꯑꯃꯨꯛ ꯏꯪꯂꯤꯁ ꯊꯦꯠꯂꯦ ꯀꯥꯏꯅ ꯏꯪꯂꯤꯁ ꯊꯦꯠꯂꯦ ꯍꯥꯏꯅ ꯇꯧꯔꯛꯀꯅꯦꯕ꯫ ꯅꯨꯡꯁꯤꯕ ꯃꯤꯁꯨ ꯀꯣꯛꯇꯣ ꯅꯨꯡꯁꯤꯗꯕꯁꯨ꯫ ꯅꯨꯡꯁꯤꯕꯕꯨ ꯏꯌꯥꯎ ꯌꯥꯎꯔꯝꯃꯣꯏꯅꯦ꯫ ꯑꯗꯨꯁꯨ ꯍꯥꯏ ꯌꯥꯗꯦꯗ꯫ ꯊꯃꯣꯏ ꯆꯥꯎꯕ ꯅꯨꯡꯁꯤꯕ ꯃꯌꯥꯝ ꯂꯩ ꯄꯣꯠꯅꯤ꯫ ꯑꯗꯨ ꯃꯤꯁꯦ ꯄꯨꯝꯅꯃꯛ ꯃꯥꯟꯅꯗꯦ꯫ ꯃꯥꯟꯅꯗꯦ꯫ ꯑꯩꯕꯨ ꯁꯨꯡꯈꯪ ꯈꯪꯅꯗꯕ ꯃꯤ ꯑꯃꯅꯁꯨ ꯅꯨꯡꯁꯤꯅ ꯁꯞꯄꯣꯔꯠ ꯇꯧꯕꯤꯔꯤ꯫ ꯆꯨꯝꯃꯤꯗ꯫ ꯈꯪꯅꯕ ꯄꯨꯝꯅꯃꯛꯇꯅ ꯅꯨꯡꯁꯤꯕ ꯅꯠꯇꯦ꯫ ꯁꯤꯃꯤ ꯊꯥꯖꯕ꯫ ꯄꯣꯛꯄꯗꯒꯤ ꯂꯩꯃꯤꯟꯅꯕꯗꯨꯅꯁꯨ ꯑꯗꯨꯝ ꯍꯨ ꯈꯥꯕ ꯑꯗꯨꯃꯥꯏꯅ ꯌꯦꯡꯉꯦꯕ꯫ ꯁꯤ ꯆꯨꯝꯈ꯭ꯔ ꯋꯥꯔꯤꯅꯤ꯫ ꯁꯤ ꯃꯤꯒꯤ ꯋꯥꯈꯜꯅꯤꯗ꯫ ꯑꯩꯈꯣꯏꯗꯤ ꯀꯅꯥꯗꯁꯨ ꯅꯨꯡꯁꯤꯗꯕꯁꯨ ꯂꯩꯇꯦ, ꯌꯥꯝ ꯂꯩꯇꯦ꯫ ꯅꯨꯡꯁꯤꯕꯁꯨ ꯂꯩꯇꯦꯗ꯫ ꯌꯥꯝ ꯂꯥꯏꯐꯇ ꯀꯩꯅꯣ꯫ ꯆꯍꯤ 1000 ꯄꯨꯟꯁꯤꯅ ꯌꯥꯝ ꯑꯃꯣꯔ ꯑꯣꯏꯅꯤ ꯍꯥꯏꯁꯨ ꯂꯩꯇ꯭ꯔꯕ꯫ ꯂꯩꯇ꯭ꯔꯕ꯫ ꯀꯅꯥꯅ ꯀꯌꯥꯝ ꯐꯖꯩ? ꯁꯤ ꯃꯦꯃꯣꯔꯤ ꯈꯪꯗꯕ ꯃꯤ ꯑꯃꯅꯅꯦ꯫ ꯅꯨꯡꯁꯤꯅ ꯍꯌꯦꯡ ꯌꯦꯡꯅꯕꯅꯤ, ꯏꯅꯥꯎꯁꯤꯅ ꯍꯌꯦꯡ ꯗꯤꯜꯂꯤ ꯆꯠꯈ꯭ꯔꯀꯥꯟꯗ ꯅꯣꯡ ꯐꯥꯗꯣꯛ ꯏꯁ ꯁꯨꯃꯥꯏꯅꯒ ꯉꯥꯡꯅꯒ ꯇꯧꯔꯤꯕꯅꯤ ꯀꯥꯏ ꯅꯤꯡꯁꯤꯡꯅꯕꯅꯦꯕ ꯇꯧꯔꯤꯁꯦ꯫ ꯃꯦꯃꯣꯔꯤꯅꯤ꯫ ꯌꯥꯝꯅ ꯌꯥꯎꯅꯤꯡꯉꯨꯕꯩ ꯀꯩꯅꯣ ꯇꯧꯅꯤꯡꯕꯩ ꯋꯥꯗꯨ ꯖꯕꯔꯗꯁꯇꯤ ꯌꯥꯎꯍꯜꯂꯅꯤ ꯃꯌꯥꯝ꯫ ꯏꯀꯥꯏꯕꯕꯨꯗꯤ ꯏꯀꯥꯏꯗꯦꯗ, ꯀꯩꯁꯨ ꯏꯀꯥꯏꯗꯦ꯫ ꯏꯀꯥꯏ ꯅꯠꯇꯦ, ꯑꯩꯈꯣꯏ ꯇꯧꯅꯤꯡꯗꯦ ꯍꯥꯏꯕ, ꯃꯥ ꯑꯗꯨꯝ ꯆꯥꯁꯤꯜꯂꯁꯦ꯫ ꯂꯩꯗꯅ, ꯃꯤ ꯎꯈꯤꯅꯤ ꯑꯗꯨꯝ ꯍꯥꯏꯔꯦ꯫ ꯂꯥꯏꯐꯁꯦ ꯄꯤꯛꯏꯉꯩꯗ ꯃꯤꯁꯦ ꯌꯥꯝ ꯀꯤꯌꯦꯕ ꯑꯩꯒꯤ ꯂꯥꯏꯐꯁꯦ꯫ ꯃꯤ ꯏꯀꯥꯏꯒꯜꯂꯦꯕ꯫ ꯃꯤꯁꯨ ꯏꯀꯥꯏꯕ, ꯃꯤ ꯑꯝꯇꯪꯒ ꯑꯩꯈꯣꯏ ꯄꯨꯝꯅꯃꯛꯇ ꯑꯩꯈꯣꯏ ꯅꯨꯄꯤ ꯑꯍꯨꯝꯅꯦꯕꯀꯣ꯫ ꯑꯩꯈꯣꯏ ꯆꯦꯅ ꯈ꯭ꯋꯥꯏ ꯊꯧꯅꯥ ꯋꯥꯠꯄ, ꯍꯧꯖꯤꯛꯅ ꯃꯥꯅ ꯈ꯭ꯋꯥꯏꯗꯒꯤ ꯀꯩꯅꯣ ꯇꯧꯔꯦ꯫ ꯑꯗꯨꯁꯨ ꯑꯩꯒꯤ ꯍꯁꯕꯦꯟꯅ ꯁꯦꯝꯕꯤꯕꯅꯦ ꯑꯩꯁꯦ ꯂꯥꯏꯐꯁꯦ ꯄꯨꯔꯥ꯫ ꯃꯄꯥꯟꯗ ꯂꯥꯏꯔꯤꯛ ꯇꯝꯍꯟꯕꯅꯦ, ꯑꯉꯥꯡ ꯇꯧꯗ ꯌꯥꯗꯦꯅ ꯏꯕꯥꯏꯗꯤ ꯃꯄꯥꯟꯗ ꯊꯕꯛ ꯇꯧꯔꯤ꯫ ꯏꯕꯥꯏ ꯃꯊꯧ ꯇꯥꯕ ꯈꯨꯗꯤꯡ ꯂꯥꯛ ꯌꯥꯕ꯭ꯔꯣ ꯃꯌꯥꯝ? ꯌꯥꯗꯦ꯫ ꯇꯧꯗꯕ ꯌꯥꯗꯕ꯫ ꯑꯩꯈꯣꯏꯅꯕꯨ ꯄ꯭ꯔꯥꯏꯚꯦꯠ ꯖꯣꯕꯅꯤ, ꯄꯨꯟꯅ ꯂꯩꯃꯤꯟꯅꯩ꯫ ꯃꯣꯏꯗꯤ ꯏꯕꯥꯏꯗꯣ ꯊꯕꯛ ꯇꯧꯗꯣꯏ ꯀꯩꯗꯧꯅꯤ ꯃꯌꯥꯝ? ꯇꯧꯗꯕ ꯌꯥꯗꯦꯕ꯫ ꯄꯨꯟꯁꯤꯁꯦ ꯇꯥꯡꯀꯞꯅꯁꯨ ꯋꯥꯔꯛꯏ ꯅꯠꯇ꯭ꯔꯥ ꯁꯨꯝꯅ? ꯃꯥꯏ ꯃꯥꯏꯒꯤ ꯀꯩꯅꯣꯅ꯫ ꯅꯪ ꯉꯁꯤ ꯏꯕꯥꯏ ꯂꯩꯃꯤꯟꯅꯔꯝꯃꯨ, ꯅꯪ ꯀꯩꯅꯣ ꯇꯧꯔꯣꯏ꯫ ꯈꯪꯉꯣꯏꯍꯦ, ꯄꯨꯟꯁꯤꯁꯦ ꯅꯪ ꯁꯦꯛꯀꯤꯕꯁꯨ ꯂꯣꯏꯔꯕꯅꯤ ꯀꯩꯅꯣ꯫ ꯃꯤꯅ ꯅꯣꯛꯄ ꯃꯥꯏꯊꯣꯡ ꯅꯨꯡꯉꯥꯏ ꯂꯩꯕꯗꯨꯗꯅꯦꯕ ꯎꯔꯤꯁꯦ꯫ ꯃꯅꯨꯡꯁꯤꯗ ꯑꯋꯥꯕ ꯀꯌꯥ ꯈꯥꯡꯉꯒ ꯁꯤꯒꯤ ꯀꯩꯅꯣꯁꯦ ꯂꯥꯛꯏ꯫ ꯑꯉꯥꯡ ꯄꯤꯛꯁꯛ ꯄꯤꯛꯁꯛ ꯆꯦꯜꯂꯤ꯫ ꯑꯗꯨꯅ ꯑꯩꯅ ꯈꯤꯇꯪ ꯅꯥꯕꯗ ꯑꯩ ꯁꯤꯔꯗ꯭ꯔꯥ ꯍꯥꯏꯅ ꯈꯟꯕꯒ ꯌꯥꯎꯏꯅ꯫ ꯅꯥꯔꯛꯄ ꯃꯇꯝꯗ ꯑꯩꯈꯣꯏ ꯍꯁꯕꯦꯟꯅ ꯍꯥꯏꯅꯦꯕ, "ꯁꯤꯕ ꯌꯥꯗꯦ ꯍꯧꯖꯤꯛꯇꯨꯒꯤꯗꯤ ꯅꯣꯏ ꯚꯥꯏꯁꯦ ꯑꯝꯇ ꯁꯤꯕ ꯌꯥꯗꯦ, ꯋꯥ ꯈꯪꯉꯦꯕ, ꯑꯩ ꯅꯨꯄꯤꯁꯦ ꯋꯥ ꯄꯩꯁꯥ ꯂꯩꯔꯒꯇꯁꯨ ꯅꯨꯡꯉꯥꯏꯕ ꯅꯠꯇꯦ, ꯌꯥꯝ ꯋꯥꯕ ꯅꯠꯇꯦꯕ꯫" ꯑꯗꯨꯅ ꯃꯥ ꯍꯥꯏꯅꯦꯕ, "ꯁꯤꯕ ꯌꯥꯗꯦ, ꯅꯥꯕ ꯌꯥꯗꯦ, ꯑꯩꯈꯣꯏ ꯅꯨꯡꯉꯥꯏꯒꯗꯕ ꯋꯥꯠꯂꯤ꯫" ꯑꯁ, ꯁꯤ ꯃꯉꯥꯏꯔꯦꯍꯦ ꯂꯥꯏꯐꯁꯦ꯫ ꯌꯥꯝ ꯐꯩꯌꯦ ꯏꯕꯥꯏ꯫ ꯋꯥꯁꯨ ꯀꯌꯥ ꯉꯥꯡꯒꯟꯗꯦ꯫ ꯈꯪꯗꯦ, ꯑꯩꯈꯣꯏꯒꯤ ꯅꯤꯄꯥꯈꯩꯅ ꯋꯥ ꯉꯥꯡꯒꯟꯗꯦ꯫ ꯑꯩꯈꯣꯏ ꯏꯕꯥꯏꯅ ꯈꯛꯇꯅꯤ ꯉꯥꯡꯕ꯫ ꯑꯩꯈꯣꯏ ꯌꯥꯏꯃꯗꯣ, ꯏꯅꯥꯎꯅꯨꯄꯤ ꯌꯥꯏꯃꯒꯤ ꯃꯥꯒꯤ ꯋꯥꯁꯨ ꯌꯥꯝ ꯍꯦꯟꯖꯟꯅ ꯉꯥꯡꯕꯗꯨꯕꯨꯗꯤ ꯑꯣꯏꯗꯦ꯫ ꯃꯣꯏꯅ ꯉꯥꯡꯗꯕꯤ ꯃꯥ ꯈꯛꯇꯪ ꯉꯥꯡꯕ ꯑꯩꯅ ꯊꯦꯡꯅꯩ꯫ ꯋꯥ ꯑꯃ ꯉꯥꯡꯗꯕ, ꯉꯥꯡꯒꯟꯕ꯫ ꯃꯌꯥꯝ ꯆꯥꯛ ꯄꯨꯔꯥ ꯂꯣꯏꯔꯦ, ꯌꯥꯝ ꯅꯨꯡꯉꯥꯏꯔꯦ ꯁꯤꯒꯤꯗꯤ꯫ ꯍꯥꯎꯔꯦ ꯐꯖꯅ꯫ ꯐꯝꯈꯣ ꯀꯩꯅꯣ꯫ ꯑꯆꯥꯔ꯫ ꯍꯥꯎꯔꯦ꯫ ꯏꯆꯧꯅ ꯇꯝꯕꯤꯔꯤꯃꯦ ꯑꯗꯨꯁꯨ꯫ ꯃꯥꯏ ꯍꯥꯎꯋꯦ ꯍꯥꯎꯇꯦ ꯈꯪꯗꯦ꯫ ꯅꯪ ꯍꯥꯏ ꯅꯪꯅ ꯆꯤꯆꯧ ꯇꯝꯕꯤꯔꯤꯃꯦ꯫ ꯅꯠꯇꯦꯍꯦ, ꯏꯆꯧꯅ ꯑꯩꯉꯣꯟꯗ ꯇꯝꯕꯤꯔꯤꯃꯤ꯫ ꯏꯆꯧꯅ ꯕꯨꯛꯕꯥꯡ ꯇꯥꯟ ꯃꯦꯠꯈꯤꯕꯗꯣ꯫ ꯃꯥꯏ ꯏꯇꯝ ꯇꯝꯕꯤ, ꯃꯥ ꯇꯝꯕꯤꯒꯦ꯫ ꯑꯩ ꯇꯥꯏꯅ ꯅꯪ ꯇꯝꯕꯤꯔꯦ꯫ ꯈꯥꯃꯦꯟ ꯕꯖꯥꯔ ꯇꯧꯕ ꯑꯣꯏ ꯃꯥ ꯇꯝꯕꯤꯔꯤꯃꯤ꯫ ꯏꯆꯧ ꯇꯥꯅ ꯇꯥꯕꯗ ꯍꯥꯏꯖꯜꯂꯦꯅ꯫ ꯄꯤ ꯂꯥꯛꯇꯣꯏ꯫ ꯍꯣꯏ, ꯆꯥꯛ ꯇꯣꯛꯂꯛꯄꯗ ꯄꯨꯡ 11 ꯇꯥꯔꯦ꯫ ꯈꯨꯜꯂꯛꯇꯗꯤ ꯑꯍꯤꯡ ꯅꯣꯡꯖꯥꯏꯅꯦꯕ꯫ ꯅꯣꯏ ꯚꯥꯏꯅ ꯎꯕꯤꯗꯕ, ꯕꯁ꯫ ꯄ꯭ꯔꯤꯊꯤꯕꯤꯁꯤꯅ ꯌꯦꯡꯉꯁꯨ ꯀꯥꯏꯗꯦ, ꯅꯣꯏ ꯚꯥꯏꯅ ꯍꯦꯛ ꯌꯦꯡꯉꯤꯕꯗ ꯊꯣꯛꯂꯛꯑꯦ, ꯁꯤ ꯇꯧꯏ, ꯇꯧꯔꯦ ꯍꯥꯏꯔꯅꯦꯕ꯫ ꯍꯣꯏ, ꯍꯁꯕꯦꯟꯅꯅꯦ ꯑꯩꯁꯦ ꯃꯣꯕꯥꯏꯜ ꯄꯥꯝꯕꯒꯤ ꯖꯥꯠꯇ ꯄꯥꯝꯃꯦꯕ, ꯐꯦꯁꯕꯨꯛ ꯔꯤꯜ ꯁꯦꯝꯕ ꯅꯨꯡꯉꯥꯏꯅ ꯁꯨꯝꯕꯁꯦꯕ꯫ ꯈꯪ ꯀꯌꯥꯅꯤ ꯇꯦꯟꯁꯟ, ꯗꯤꯄ꯭ꯔꯦꯁꯟ ꯑꯗꯨ ꯂꯩꯗꯣꯏꯅꯣ꯫ ꯊꯥꯒꯠ ꯂꯣꯏꯔꯦ ꯍꯥꯏꯔꯛꯀꯅꯨꯀꯣ, ꯀꯥꯔꯟ ꯇꯨꯔꯟ꯫ ꯀꯩꯅꯣ? ꯀꯧꯈꯣ ꯂꯣꯏꯔꯦ꯫ ꯍꯥꯏꯔꯣꯏꯍꯦ, ꯀꯩ ꯍꯥꯏꯗꯣꯏꯅꯣ? ꯀꯩꯅꯣ ꯍꯥꯏꯗꯤꯅꯦ, ꯃꯦꯃꯣꯔꯤ ꯅꯨꯡꯁꯤꯗ꯫ ꯑꯩꯈꯣꯏꯕꯨ ꯁꯨꯃꯥꯏꯅ ꯑꯍꯟ ꯑꯣꯏ ꯂꯩꯒꯗ꯭ꯔꯥ? ꯑꯉꯥꯡ ꯑꯣꯏ ꯂꯩꯒꯗ꯭ꯔꯣ? ꯀꯩ ꯑꯍꯟꯗꯩ ꯑꯉꯥꯡ ꯑꯣꯏꯔꯤꯔꯣ? ꯃꯌꯥꯝ ꯑꯩꯈꯣꯏꯁꯨ ꯑꯍꯟ ꯑꯣꯏꯔ ꯂꯩꯁꯥꯕꯤ ꯐꯥꯔꯛꯇꯣꯏꯃꯤꯅ꯫ ꯁꯨꯃꯥꯏ ꯁꯨꯝ ꯂꯩꯒꯗ꯭ꯔꯥ ꯍꯥꯏꯕ ꯑꯩ ꯍꯥꯏꯁꯦ꯫ ꯍꯥꯎꯋꯦꯕ ꯐꯖꯅ꯫ ꯑꯗꯨꯗꯤ ꯀꯩꯅꯣ ꯃꯥ ꯁꯤ ꯀꯩ ꯌꯥꯗꯦ, ꯀꯩ ꯅꯨꯡꯉꯥꯏꯇ꯭ꯔꯣ? ꯀꯩꯗꯧꯔꯒꯦ ꯃꯣꯊꯨ? ꯐꯣꯇꯣ ꯀꯥꯞꯁꯤꯁꯨ ꯌꯥꯗꯕꯅꯤꯍꯦ ꯃꯥ꯫ ꯑꯩꯈꯣꯏ ꯅꯨꯄꯤ ꯑꯍꯨꯝꯁꯦ꯫ ꯅꯣꯏ ꯕꯥꯏꯁꯨꯅꯤꯅ꯫ ꯁꯤꯔ ꯂꯥꯏꯗ ꯂꯩꯕ ꯑꯗꯨꯃꯥꯏꯅ ꯀꯤꯅꯦ꯫ ꯀꯩꯒꯤꯅꯣ ꯈꯪꯗꯦ꯫ ꯑꯩꯈꯣꯏ ꯏꯄ꯭ꯋꯥ ꯅꯤꯄꯥꯗꯨ, ꯑꯩꯈꯣꯏ ꯏꯆꯦ ꯌꯥꯏꯃꯁꯨ ꯐꯣꯇꯣ ꯇꯥꯗꯣꯏꯅꯤ꯫ ꯑꯩꯈꯣꯏꯗꯤ ꯀꯩꯁꯨꯝ ꯀꯥꯏꯗꯦꯗ꯫ ꯑꯩꯗꯤ ꯄꯥꯝꯖꯔꯦꯕ, ꯑꯩꯅ ꯑꯃꯨꯛ ꯈ꯭ꯋꯥꯏ ꯄꯥꯝꯖꯔ ꯃꯥꯜꯂꯦ ꯃꯌꯥꯝ꯫ ꯑꯩ ꯇꯁꯦꯡꯅꯅꯦ, ꯑꯩ ꯃꯨꯛꯕꯥꯡ ꯇꯧꯗ꯭ꯔꯤꯉꯩꯗꯩꯁꯨꯅꯦ ꯍꯧꯖꯤꯛ ꯏꯇꯣꯝꯇ ꯑꯗꯨꯝ ꯀꯥꯞꯄꯅꯦ꯫ ꯑꯩ ꯌꯨꯇꯨꯕ ꯇꯧꯅꯤ꯫ ꯑꯩ ꯄꯥꯝꯃꯦꯕ꯫ ꯑꯩꯈꯣꯏꯗꯤ ꯌꯨꯇꯨꯕꯀꯗꯤ ꯀꯥꯞꯅꯤꯡꯗꯦꯗ꯫ ꯁꯨꯝ ꯑꯩꯗꯤ ꯃꯌꯥꯝꯅꯦ, ꯑꯩꯅ ꯆꯦꯅꯦꯜ ꯄꯥꯏ, ꯑꯩꯈꯣꯏ ꯅꯨꯄꯥ ꯌꯥꯗꯦ꯫ ꯏꯟꯁꯇꯥ ꯃꯥꯅ ꯑꯃꯨꯛꯅꯦ, ꯀꯩ ꯑꯦꯛꯁꯦꯞ ꯇꯧꯗꯦ꯫ ꯃꯥꯗꯤ ꯑꯗꯨꯝ ꯇꯥꯏꯝ ꯄꯥꯁ ꯊꯥꯡꯒꯠꯂꯛꯏ꯫ ꯑꯄꯥꯅꯅ ꯑꯩꯈꯣꯏ ꯑꯗꯨꯃꯥꯏꯅ ꯄꯦꯖ ꯅꯨꯡ ꯅꯠꯇꯕꯅꯤꯅꯅꯦ, ꯈꯜꯂ ꯈꯜꯂ ꯃꯣꯏ ꯇꯧꯋꯦꯕ꯫ ꯅꯠꯇꯦ, ꯔꯤꯜ ꯊꯥꯡꯒꯠꯂꯤꯁꯤꯁꯨ ꯑꯩꯁꯨꯅꯤꯅꯦ꯫ ꯔꯤꯜ ꯊꯥꯡꯒꯠꯂꯤꯁꯦ ꯑꯩꯈꯣꯏ ꯍꯁꯕꯦꯟ ꯂꯥꯛꯑꯒ ꯊꯥꯡꯒꯠꯀꯅꯨ ꯍꯥꯏꯅ ꯊꯥꯡꯒꯠꯇꯣꯏꯅꯦꯕ ꯑꯩ꯫ ꯑꯗꯨꯅꯦ, ꯃꯥꯗꯤ ꯇꯥꯏꯝ ꯄꯥꯁꯅꯦ꯫ ꯑꯗꯨꯝ ꯁꯣꯛꯀꯤ ꯂꯦꯅ꯫ ꯉꯥꯏꯍꯥꯛ ꯑꯗꯨꯝ ꯅꯨꯡꯉꯥꯏꯊꯣꯛꯄꯅꯤ ꯃꯥꯒꯤ꯫ ꯑꯄꯥꯅꯅ ꯑꯩꯈꯣꯏ ꯁꯨꯃꯥꯏꯅ ꯃꯣꯅꯤꯇꯥꯏꯖ ꯇꯧꯕ, ꯌꯨꯇꯨꯕ ꯇꯧꯕꯩ ꯅꯠꯇꯦꯕ ꯃꯥꯁꯦ꯫ ꯄꯦꯖ ꯑꯗꯨꯗ ꯀꯩꯁꯨꯝꯅꯦ꯫ ꯃꯣꯏꯅ ꯂꯥꯏꯛ ꯇꯧꯔꯁꯨ ꯅꯪ ꯂꯥꯏꯛ ꯃꯈꯥ ꯑꯣꯏꯕꯁꯤꯅ ꯃꯌꯦꯛ ꯁꯦꯡꯉꯤꯉꯣ ꯅꯪꯗꯤ, ꯈꯪꯕ꯭ꯔꯥ? ꯁꯦ꯫ ꯁꯣꯝꯗꯅ ꯑꯉꯥꯡꯁꯤꯡ ꯇꯤꯚꯤ ꯌꯦꯡꯉꯦꯕ ꯃꯌꯥꯝ꯫ ꯁꯣꯝꯅ ꯍꯌꯦꯡꯗꯤ ꯁꯣꯝ ꯅꯥꯀꯟ ꯁꯤ ꯔꯨꯝꯁꯦ ꯌꯥꯝ ꯁꯥꯒꯠꯄꯅꯦꯕ꯫ ꯆꯥꯛꯈꯨꯝꯒ ꯍꯦꯛ ꯊꯪꯅꯕꯅꯤꯅ ꯆꯥꯛꯈꯨꯝꯒꯤ ꯑꯁꯥꯕꯗ ꯊꯣꯛꯂꯛꯀꯅꯦꯕ ꯃꯉꯣꯟꯗ꯫ ꯅꯪ ꯐꯃꯨꯡ ꯃꯅꯥꯛꯇ ꯇꯧꯁꯤꯜꯂꯦ꯫ ꯆꯥꯁꯤ ꯃꯔꯨ ꯍꯨꯟꯗꯣꯛꯁꯤ ꯃꯇꯣꯡ ꯍꯥꯏ ꯑꯣꯏꯊꯣꯛꯀꯅꯦ꯫ ꯇꯁꯦꯡꯅ ꯍꯥꯎꯔꯦꯕ꯫ ꯃꯌꯥꯝ ꯚꯤꯗꯤꯑꯣꯁꯤꯗꯤ ꯑꯩ ꯈꯔ ꯖꯥꯡ ꯈꯪꯉꯦ ꯃꯦꯅ꯫ ꯑꯩ ꯅꯨꯃꯤꯠ ꯅꯤꯅꯤ ꯆꯥꯔꯛꯇꯦ꯫ ꯍꯥꯎꯔꯦ ꯐꯖꯅ꯫ ꯅꯨꯃꯤꯠ ꯅꯤꯅꯤ ꯆꯥꯗꯦ, ꯍꯧꯖꯤꯛ ꯐꯖꯅ ꯀꯩꯅꯣ ꯇꯧꯅꯤ, ꯆꯥꯅꯤꯡ ꯆꯥꯅꯤꯡꯕꯗꯣ ꯄꯤꯖꯅꯦꯕ ꯑꯩꯅ꯫ ꯐꯖꯅ ꯆꯥꯗꯣꯏ ꯃꯌꯥꯝ ꯆꯥꯅꯤꯡ ꯆꯥꯅꯤꯡꯕ ꯊꯔꯣꯏ ꯅꯨꯡꯁꯤꯌꯦ ꯏꯆꯤꯟ ꯏꯅꯥꯎꯒꯁꯦꯀꯣ꯫ ꯃꯌꯥꯝꯁꯨ ꯏꯆꯤꯟ ꯏꯅꯥꯎ ꯃꯌꯥꯝ ꯌꯥꯝꯕ ꯏꯆꯤꯟ ꯏꯅꯥꯎꯒ ꯏꯆꯤꯟ ꯏꯅꯥꯎ ꯏꯅꯥꯎꯒ ꯑꯝꯇꯪ ꯄꯣꯛꯄꯁꯤꯕꯨꯗꯤ ꯅꯨꯡꯉꯥꯏꯇꯦ, ꯑꯅꯤ ꯑꯍꯨꯝꯗꯤ ꯁꯨꯒꯗꯕꯅꯤ꯫ ꯀꯔꯤ ꯅꯨꯡꯉꯥꯏꯗꯣꯏꯅꯣꯅꯦ? ꯃꯊꯟꯇ ꯄꯣꯛꯑ꯫ ꯑꯅꯤ ꯑꯍꯨꯝ ꯁꯨꯕ, ꯑꯩꯈꯣꯏꯒꯤ ꯃꯤꯒꯤ ꯈꯪꯗꯦ, ꯑꯩꯈꯣꯏꯒꯤ ꯅꯨꯡꯉꯥꯏ꯫ ꯃꯤꯒꯤ ꯑꯝꯇ ꯑꯩꯈꯣꯏꯅꯦ, ꯒꯨꯍꯥꯇꯤꯗ ꯃꯣꯏꯗꯤ ꯌꯥꯝ ꯅꯨꯡꯉꯥꯏ ꯌꯦꯡꯉꯣ, ꯑꯩꯈꯣꯏ ꯆꯦ ꯍꯣꯏꯗꯤ꯫ ꯃꯥꯁꯨ ꯁꯤꯗ ꯂꯩꯔꯦꯅꯀꯣ, ꯃꯆꯥ ꯂꯥꯏꯔꯤꯛ ꯇꯝꯍꯟꯕꯩ꯫ ꯑꯩꯈꯣꯏ ꯏꯄꯟꯗꯧꯒꯤ ꯃꯆꯥꯅꯨꯄꯤ ꯑꯍꯟꯗꯣ, ꯃꯥꯁꯨ ꯂꯩ꯫ ꯃꯣꯏꯅꯤ ꯄꯨꯔꯥ ꯌꯥꯝ ꯂꯥꯞꯅꯗꯦꯕ꯫ ꯑꯗꯨꯅ ꯃꯣꯏꯅꯤꯁꯨ ꯕꯖꯥꯔ ꯆꯠꯃꯤꯟꯅꯕ, ꯑꯃ ꯑꯃ ꯅꯨꯡꯉꯥꯏ꯫ ꯃꯥꯒꯁꯨ ꯃꯨꯛꯕꯥꯡ ꯇꯧꯔꯛꯈꯤꯅꯤ ꯃꯌꯥꯝ꯫ ꯑꯩꯈꯣꯏ ꯆꯦꯆꯧ ꯀꯧꯋꯦꯕꯀꯣ, ꯃꯥꯒꯁꯨ꯫ ꯃꯥꯏꯁꯨ ꯏꯕꯥꯏ ꯑꯥꯔꯃꯤꯅꯦꯕꯀꯣ꯫ ꯑꯗꯣ ꯃꯣꯏꯅꯤꯃꯛꯀꯤ ꯑꯥꯔꯃꯤꯅꯤ, ꯃꯣꯏꯅꯤꯃꯛ ꯏꯕꯥꯏ ꯍꯌꯦꯡ ꯁꯨꯇꯤ ꯍꯟꯗꯣꯔꯦ, ꯑꯗꯨꯅ ꯉꯁꯤꯁꯦ ꯃꯥ ꯂꯩꯌꯣ ꯌꯥꯗꯦ, ꯆꯥꯛ ꯆꯥꯈ꯭ꯔꯣ ꯍꯥꯏꯕ꯫ ꯑꯇꯩ ꯆꯥꯛ ꯆꯥꯔꯣ ꯍꯥꯏꯃꯦꯕ꯫ ꯁꯟꯗꯥ ꯂꯥꯛꯑꯝꯃꯦꯕ꯫ ꯁꯟꯗꯥ ꯂꯥꯛꯑꯝꯃꯤ, ꯕ꯭ꯂꯣꯛꯇ ꯌꯥꯎꯔꯝꯒꯅꯤ ꯃꯌꯥꯝ꯫ ꯀꯔꯝꯕꯅ ꯍꯥꯟꯅ ꯍꯪꯉꯛꯇꯣꯏꯅꯣꯗꯤ ꯈꯪꯗꯦꯕꯀꯣ ꯃꯌꯥꯝ ꯀꯣ꯫ ꯑꯗꯩꯗꯤ ꯚꯤꯗꯤꯑꯣꯁꯦ ꯃꯌꯥꯝ ꯂꯥꯏꯛ ꯇꯧꯕꯤꯌꯨ꯫ ꯁꯤꯌꯔ ꯑꯦꯟ ꯁꯕꯁꯀ꯭ꯔꯥꯏꯕ, ꯍꯥ? ꯑꯗꯨ ꯃꯌꯥꯝ ꯂꯥꯏꯛ ꯑꯃ ꯇꯧꯕꯗ ꯀꯅꯥꯝꯒꯤ, ꯑꯩꯅ ꯃꯃꯥꯡꯗꯁꯨ ꯍꯥꯏꯈ꯭ꯔꯦꯕꯀꯣ, ꯀꯅꯥꯝꯒꯤ किसी का ना नुकसान नहीं होता है꯫ ꯑꯗꯣ ꯂꯥꯏꯛ ꯑꯃꯃꯝ ꯇꯧꯕꯤꯔꯒ ꯊꯃꯣꯏ ꯈꯔ ꯈꯔ ꯆꯥꯎꯁꯤ꯫ ꯃꯥꯁꯨ ꯌꯥꯝ ꯋꯥꯅ ꯃꯦꯍꯅꯠ ꯇꯧꯅ ꯍꯣꯠꯅꯖꯔꯤꯅꯦ, ꯑꯩꯅ ꯈꯪꯉꯦꯕ꯫ ꯉꯁꯤ ꯃꯥꯒꯤ ꯃꯨꯛꯕꯥꯡ ꯇꯧꯕꯒꯤ ꯀꯩꯅꯣ ꯃꯌꯥꯝꯁꯦ ꯊꯣꯡꯖꯔꯒꯁꯨ ꯑꯩꯅ ꯃꯥꯅ ꯇꯧꯔꯤꯕ ꯀꯩꯅꯣ ꯃꯌꯥꯝꯁꯦ ꯔꯤꯜꯇ ꯁꯦꯝꯃꯁꯨ ꯌꯥꯝ ꯃꯣꯏꯗꯤ ꯄꯦꯖ ꯍꯥꯡꯅ ꯇꯧꯈ꯭ꯔꯕꯅꯤꯅ ꯑꯁꯤ ꯂꯥꯏꯛ ꯑꯃꯃꯝ ꯇꯧꯕꯗ ꯑꯦꯛꯗꯝ ꯅꯦꯠꯇꯒꯤ ꯀꯔꯤꯗꯒꯤ ꯆꯞ ꯃꯦ ꯕꯔꯕꯥꯗ ꯑꯣꯏꯔꯤꯅꯦꯕ ꯃꯣꯏꯒꯤꯁꯦ꯫ ꯑꯗꯒꯤ ꯉꯥꯏꯍꯥꯛ ꯑꯃ ꯀꯔꯤ ꯑꯃꯗꯣ ꯃꯥꯗꯤ ꯃꯦꯍꯅꯠ ꯇꯧꯅ ꯇꯧꯖꯩ, ꯁꯛꯁꯦꯁ ꯑꯝꯇꯪ ꯑꯣꯏꯍꯟꯁꯦꯕ ꯃꯌꯥꯝꯒꯤ ꯃꯇꯦꯡꯗꯒꯤ꯫ ꯑꯁꯤ ꯍꯥꯏꯖꯅꯤꯡꯉꯦꯕ꯫ ꯅꯣꯏ ꯆꯦꯁꯦ ꯃꯆꯤꯟ ꯌꯥꯝ ꯌꯥꯎꯋꯦ ꯍꯥꯏꯔꯛꯇꯣꯔꯅꯤ꯫ ꯃꯌꯥꯝ ꯑꯩꯗꯤ ꯁꯦꯠ ꯁꯦꯠꯇꯅ ꯉꯥꯡꯗ꯭ꯔꯗꯤ ꯅꯨꯡꯉꯥꯏꯇꯦ꯫ ꯑꯩ ꯕꯆꯄꯟꯗ ꯌꯥꯝꯅ ꯋꯥ ꯉꯥꯡ ꯉꯝꯗꯕ, ꯀꯤꯕ, ꯑꯗꯒꯤꯗꯤ ꯄꯥꯡꯗꯕꯁꯦ ꯑꯣꯏ꯫ ꯀꯩꯗꯪꯗ ꯂꯥꯁꯇ ꯈꯪꯉꯦꯕ, ꯑꯣ, ꯁꯤꯗꯤ ꯁꯤꯒꯤ ꯀꯟꯗꯤꯁꯟꯗ ꯅꯍꯤ ꯑꯗꯨꯃꯥꯏꯅ ꯍꯤꯡꯕ ꯌꯥꯗꯦ꯫ ꯍꯣꯏ, ꯃꯤꯒꯤ ꯐꯠꯇꯕ ꯇꯧꯗꯕ, ꯃꯤꯒꯤ ꯐꯠꯇꯅꯕ ꯌꯥ ꯍꯨꯔꯥꯟꯕ ꯌꯥ ꯀꯩꯅꯣ, ꯑꯗꯨꯏꯗꯤ ꯑꯩ ꯀꯔꯤꯝ ꯀꯤꯅꯤꯡꯉꯥꯏ ꯂꯩꯇꯦꯕ ꯂꯥꯏꯐꯁꯦ꯫ ꯃꯇꯝꯗꯨꯒ ꯑꯩꯅ ꯈꯪꯗꯕ, ꯃꯄꯥꯟ ꯊꯣꯛꯂꯀꯥꯟꯗ ꯁꯞꯄꯣꯔꯠꯁꯦ ꯑꯩꯒꯤ ꯍꯁꯕꯦꯟꯁꯤꯅ ꯑꯩꯒꯤ ꯅꯤꯡꯁꯤꯒ ꯂꯦꯞꯄꯁꯦ, ꯑꯣ, ꯂꯥꯏꯐꯁꯦ ꯁꯤ ꯑꯣꯏꯕꯣꯔꯦ꯫ ꯃꯤ ꯀꯤꯗꯣꯏꯅꯤ꯫ ꯑꯗꯦ ꯍꯥꯟꯅꯗꯤ ꯏꯃꯥ ꯏꯄꯥꯅ ꯂꯦꯞꯄꯦꯕ, ꯑꯗꯨꯁꯨ ꯑꯩ ꯌꯥꯝ ꯀꯤꯌꯦꯕ꯫ ꯑꯗꯣ ꯑꯩ ꯍꯁꯕꯦꯟꯁꯤꯅ ꯑꯗꯨꯒꯤ ꯊꯧꯅꯥꯗꯣ ꯑꯩꯉꯣꯟꯗ ꯄꯤꯌꯦꯕ꯫ ꯏꯕꯥꯅꯤ ꯈꯔ ꯃꯥ ꯈꯇꯪ ꯑꯗꯨꯅ ꯑꯩꯒꯤ, ꯏꯕꯥꯅꯤꯒꯅꯦ, ꯑꯩ ꯅꯨꯄꯥ ꯈꯇꯪ ꯍꯦꯟꯅ꯫ ꯑꯩꯈꯣꯏ ꯅꯨꯄꯥꯅ ꯀꯩꯗꯧꯏ? ꯆꯨꯖꯥꯛ ꯑꯩꯁꯦ ꯀꯩꯅꯣ ꯇꯧꯅꯤ꯫ ꯃꯄꯥꯟ ꯊꯣꯛꯍꯟꯅꯤꯡꯗꯕ꯫ ꯑꯩꯈꯣꯏ ꯅꯣꯏ ꯕꯥꯏꯗꯤ ꯅꯠꯇꯦ, ꯃꯃꯥꯡꯗ ꯑꯩꯁꯦ ꯊꯝꯃ ꯃꯅꯤꯡꯗ ꯃꯥ ꯂꯦꯞꯀꯅꯦꯕ꯫ ꯃꯇꯧ ꯑꯃꯇ ꯖꯍꯥ ꯇꯧꯕ ꯑꯩꯅ ꯇꯧꯕ꯫ ꯃꯥꯅ ꯑꯗꯨ ꯅꯠꯇꯦꯕ꯫ ꯑꯗꯨꯃꯥꯏꯅ ꯇꯧꯅꯦꯕ꯫ ꯑꯗꯨꯅ ꯃꯥꯅ ꯑꯗꯨꯃꯥꯏꯅ ꯅꯤꯡꯗ ꯂꯦꯞꯄꯕꯅꯦ, ꯑꯩꯁꯨ ꯀꯩꯁꯨꯝ ꯀꯤꯗꯦ, ꯀꯩꯁꯨꯝ ꯑꯃ ꯀꯩꯅꯣ ꯇꯧꯗ꯭ꯔꯦ꯫ ꯑꯗꯨꯗꯤ ꯍꯧꯖꯤꯛꯇꯤ ꯂꯥꯏꯐꯁꯦ, ꯑꯣ, ꯁꯪꯁꯥꯔꯁꯦ ꯁꯤ ꯑꯣꯏꯕꯣꯔꯦ꯫ ꯉꯁꯤꯗꯤ ꯁꯤꯗꯤ ꯏꯕꯥꯏ ꯁꯨꯃꯥꯏꯅ ꯃꯄꯥꯟ ꯂꯩꯔꯦ, ꯃꯥꯅ ꯂꯣꯏ ꯇꯧꯔꯤꯅꯦ, ꯑꯉꯥꯡ ꯑꯅꯤ ꯂꯥꯏꯔꯤꯛ ꯇꯝꯍꯜꯂꯛꯄ ꯁꯨꯃꯥꯏꯅ ꯀꯩꯅꯣ ꯇꯧꯕ ꯇꯧꯕꯣꯔꯦ꯫ ꯅꯠꯇꯦ, ꯑꯩꯒꯤ ꯅꯤꯡꯗꯨꯗ ꯑꯩꯒꯤ ꯍꯁꯕꯦꯟꯗ ꯂꯦꯞꯄꯒꯤꯅꯦꯕ ꯑꯩꯅ ꯁꯨꯃꯥꯏꯅ ꯉꯝꯖꯔꯤꯁꯦ꯫ ꯃꯇꯝ ꯑꯃꯗ ꯑꯩꯈꯣꯏ ꯏꯃꯥ ꯏꯄꯥꯅ ꯂꯦꯞꯇꯦ ꯍꯥꯏꯕꯒꯤ ꯋꯥꯔꯤ ꯅꯠꯇꯦꯕ꯫ ꯑꯗꯨꯅꯅꯦ ꯑꯩꯅ ꯑꯩꯈꯣꯏ ꯍꯁꯕꯦꯟꯁꯦ ꯑꯩꯒꯤ ꯑꯣꯏꯅꯗꯤ ꯕꯦꯁ ꯍꯁꯕꯦꯟ꯫ ꯂꯦꯞꯄꯤ ꯏꯃꯥ ꯍꯣꯏ, ꯑꯩꯈꯣꯏ ꯃꯥ ꯃꯌꯥꯝ ꯋꯥꯡꯉꯦ ꯃꯥ ꯄꯤꯌꯦ꯫ ꯃꯌꯥꯝ ꯄꯨꯝꯅꯃꯛꯀꯤ ꯃꯥꯏ ꯃꯥꯏ ꯅꯨꯄꯥꯗꯨꯁꯨ ꯕꯦꯁ ꯑꯣꯏꯔꯝꯒꯅꯤ, ꯑꯗꯨ ꯑꯣꯏꯔꯁꯨ ꯑꯩꯒꯤ ꯑꯣꯏꯅꯗꯤ ꯑꯩꯒꯤ ꯍꯁꯕꯦꯟꯁꯦ ꯄꯔꯐꯦꯛꯅꯦꯕ ꯑꯩꯒꯤ ꯑꯣꯏꯅꯗꯤ ꯃꯌꯥꯝ꯫ ꯁꯤ ꯍꯥꯏꯅ ꯅꯣꯛꯄꯤꯅꯨꯀꯣ, ꯃꯑꯣꯡ ꯆꯥꯗꯕ ꯍꯁꯕꯦꯟꯁꯨ ꯂꯩꯔꯤ ꯃꯌꯥꯝ, ꯃꯑꯣꯡ ꯆꯥꯗ ꯆꯥꯗꯕ ꯏꯁ꯫ ꯑꯗꯨꯒꯨꯝꯕꯒꯤ ꯇꯦꯟꯁꯟ ꯑꯃꯐꯥꯎ ꯂꯩꯇꯦ꯫ ꯌꯨ ꯊꯛꯄ, ꯌꯥꯝ ꯃꯉꯣꯟꯗ ꯇꯣꯔꯆꯔ ꯇꯧꯕ, ꯃꯦꯟꯇꯦꯜꯂꯤ कुछ भी नहीं, कुछ भी नहीं ꯍꯥꯏꯁꯤꯅꯤ꯫ ꯑꯩꯈꯣꯏ ꯑꯗꯨꯝꯕ ꯂꯩꯇꯦ꯫ ꯑꯩꯈꯣꯏ ꯏꯕꯥꯏ ꯑꯅꯤ ꯖꯣ ꯀꯅꯥꯝ ꯀꯔꯤꯝ ꯑꯗꯨꯒꯨꯝꯕ ꯂꯩꯇꯦ꯫ ꯌꯨ ꯊꯛꯆꯜꯂꯒ ꯑꯗꯨ ꯇꯧꯕ, ꯌꯨ ꯁꯥꯟꯅꯕ, ꯍꯥ? ꯑꯩꯈꯣꯏ ꯏꯄꯟꯗꯧꯒꯤ ꯃꯆꯥ ꯂꯣꯏ ꯄꯨꯜꯂ ꯅꯨꯄꯤ ꯇꯔꯦꯠꯅꯤ꯫ ꯀꯅꯥꯝꯒꯤꯁꯨ ꯊꯣꯛꯄ ꯌꯥꯎꯗꯦꯀꯣ꯫ ꯂꯣꯏꯅ ꯑꯐꯕ ꯑꯗꯨꯒꯤꯗꯤ ꯏꯁꯣꯔꯅꯀꯣ ꯑꯃꯈꯛ ꯄꯤ꯫ ꯄꯨꯟꯁꯤꯁꯦ ꯂꯥꯟꯗꯤ ꯂꯥꯟꯗꯕ ꯖꯥꯠꯅꯤ, ꯑꯐꯕ ꯃꯥꯏꯀꯩ ꯑꯗꯨꯝ ꯆꯤꯡꯕꯀꯣ꯫ ꯑꯗꯨꯁꯨ ꯄꯨꯟꯁꯤꯅꯤꯅ ꯑꯋꯥ ꯑꯅꯥꯗꯤ ꯁꯨꯝ ꯌꯥꯎꯋꯦꯕ꯫ ꯍꯣꯏꯅꯦ, ꯑꯅꯥ ꯑꯌꯦꯛ ꯅꯣꯡ ꯐꯥꯗꯣꯛ ꯅꯥ ꯅꯨꯡ ꯌꯦꯛꯀꯅꯨ꯫ ꯑꯋꯥ ꯑꯅꯥ ꯁꯤ ꯇꯧꯕ ꯃꯇꯝꯁꯨ ꯄꯨꯟꯁꯤꯁꯦ ꯑꯃꯨꯛ ꯑꯃꯨꯛꯁꯨ ꯀꯞꯍꯜꯂꯤꯍꯦ꯫ ꯑꯗꯨꯁꯨ ꯍꯥꯏꯅꯨ, ꯅꯨꯡꯉꯥꯏꯕꯗ ꯅꯠꯇꯦ, ꯅꯨꯡꯉꯥꯏꯕꯅ ꯑꯣꯏꯔꯒꯁꯨ ꯄꯨꯟꯁꯤꯁꯦ ꯑꯃꯨꯛ ꯑꯃꯨꯛ ꯀꯞꯍꯜꯂꯦꯕ꯫ ꯑꯩꯈꯣꯏꯁꯨ ꯑꯗꯨꯉꯥꯏꯅꯦ, ꯍꯧꯖꯤꯛ ꯊꯕꯛ ꯃꯐꯝꯗ ꯑꯩꯈꯣꯏ ꯍꯁꯕꯦꯟ ꯂꯩꯔꯦ, ꯑꯗꯩ ꯑꯩꯈꯣꯏꯅ ꯁꯤꯒ ꯂꯩꯔꯦ, ꯑꯁꯤꯁꯨ ꯑꯩꯈꯣꯏꯁꯨ ꯀꯩꯁꯨꯝ ꯑꯃ ꯅꯤꯡꯕꯨꯗꯤ ꯊꯨꯡꯄꯣꯟꯇꯦ, ꯑꯗꯨ ꯑꯣꯏꯁꯨ ꯄꯦꯟꯊꯣꯛꯄ ꯑꯃꯈꯛ ꯇꯧꯔꯤꯅꯦꯕ꯫ ꯅꯪ ꯀꯩꯅꯣꯅꯦ ꯃꯌꯥꯝ, ꯑꯉꯥꯡ ꯄꯤꯁꯛ ꯄꯤꯁꯛ ꯀꯩꯁꯨ ꯍꯟꯅ ꯄꯣꯠꯇꯦ, ꯆꯍꯤ 3ꯇꯅꯦ ꯑꯍꯟꯗꯨꯅ ꯍꯜꯂꯤ꯫ ꯄꯤꯛꯏ ꯍꯥꯏ ꯃꯇꯝꯗꯗꯤ ꯀꯌꯥꯝ ꯋꯥꯏ, ꯏꯕꯥꯏꯗꯤ ꯊꯕꯛ ꯇꯧꯗꯕ ꯌꯥꯗꯦꯕ꯫ ꯍꯧꯖꯤꯛꯇꯕꯨ ꯈꯔ ꯆꯥꯎꯔꯃꯤꯅꯀꯣ, ꯈꯤꯇꯪ ꯈꯤꯇꯪ꯫ ꯑꯗꯨ ꯆꯥꯎꯔꯛꯏꯅꯦ ꯍꯥꯏꯗꯤ ꯌꯥꯝꯕꯨꯗꯤ ꯆꯥꯎꯗ꯭ꯔꯤ꯫ ꯅꯣꯏ ꯚꯥꯏ ꯍꯣꯏ ꯂꯩꯃꯤꯟꯅꯗ꯭ꯔꯦ ꯍꯥꯏꯅ ꯑꯗꯨ ꯀꯩꯅꯣ ꯇꯧꯗꯦꯕ꯫ ꯂꯣꯏꯅ ꯑꯗꯨꯗꯣ ꯑꯗꯨꯝ ꯈꯜ ꯂꯩꯔꯒꯗꯤ ꯑꯩꯁꯨ ꯋꯥꯈꯜꯗꯣ ꯅꯨꯡꯉꯥꯏꯇꯕ ꯌꯥꯝ ꯌꯥꯎꯋꯦꯕ꯫ ꯄꯨꯝꯅꯃꯛꯁꯨ ꯇꯧꯅꯔꯤꯃꯤꯅ ꯑꯁꯤ꯫ ꯊꯧꯅꯥꯗꯣ ꯈꯔ ꯇꯧ꯫ ꯑꯗꯨꯃꯥꯏꯅ꯫ ꯑꯗꯣ ꯕꯍꯥꯔꯗ ꯑꯗꯨꯝ ꯂꯩꯔꯕꯅꯤꯅ ꯍꯧꯖꯤꯛꯇꯤ आदत सी हो गया भाई ꯂꯥꯏꯐꯅ꯫ ꯀꯤꯔꯛꯑꯣꯏꯕ꯫ ꯄꯨꯟꯁꯤꯁꯦ ꯑꯗꯨꯝ ꯁꯨꯇꯤ ꯂꯥꯛꯑꯦ, ꯑꯗꯨꯝ ꯍꯟꯈ꯭ꯔꯅꯤ, ꯑꯩ ꯁꯨꯝ ꯂꯩꯔꯦ, ꯑꯃꯨꯛꯀ ꯁꯨꯝ ꯂꯥꯛꯀꯅꯤ, ꯑꯁꯤꯒꯤ ꯑꯥꯗꯠꯁꯤꯒ ꯋꯥꯈꯜꯁꯦ ꯁꯨꯝ ꯂꯩꯈ꯭ꯔꯦꯕ꯫ ꯑꯩ ꯑꯗꯨ ꯑꯥꯗꯠꯇ ꯂꯩꯇꯦ꯫ ꯑꯩ ꯑꯗꯨ ꯑꯗꯩ ꯁꯨꯝ ꯅꯣꯏꯅ ꯄꯨꯟ ꯂꯩꯃꯤꯟꯅꯕꯅꯤ, ꯍꯞꯇꯥ ꯑꯃ ꯆꯠꯄꯗ ꯅꯣꯏꯗꯤ ꯁꯨꯝ ꯌꯥꯝꯅ ꯂꯩ ꯃꯥꯜꯂꯦ꯫ ꯑꯗꯨꯃꯥꯏꯅ ꯈꯟꯒꯅꯦꯕ꯫ ꯑꯩꯈꯣꯏꯁꯨ ꯁꯨꯇꯤ ꯂꯥꯛꯑꯝꯃ, ꯅꯣꯏ ꯚꯥꯏ ꯁꯨꯇꯤ ꯂꯥꯛꯑꯝꯃ ꯍꯟꯈꯤꯕꯁꯦ ꯅꯨꯡꯉꯥꯏꯇꯦꯕ, ꯍꯞꯇꯥ 10ꯅꯤ꯫ ꯅꯠꯇꯦ, ꯑꯩꯅ ꯑꯗꯨꯝ ꯃꯥꯅ ꯇꯧꯕꯩꯅꯦ ꯂꯩꯈꯤꯕ꯫ ꯑꯗꯨꯒꯤ ꯃꯇꯨꯡ ꯅꯣꯏ ꯑꯥꯗꯠꯁꯦ ꯂꯣꯏꯔꯕꯣ ꯅꯣꯏ? ꯑꯗꯩ ꯑꯗꯨꯒꯤ ꯃꯇꯨꯡꯗꯗꯤ ꯁꯨꯝ ꯁꯤ ꯃꯥꯒꯤ ꯀꯩꯅꯣꯗꯣ ꯑꯗꯨꯝ ꯆꯪꯉꯦꯕ, ꯂꯥꯏꯐꯇꯣ꯫ ꯉꯥ ꯃꯔꯨ ꯍꯨꯟꯗꯣꯛꯄꯤꯅꯨ, ꯑꯩꯒꯤ ꯀꯩꯅꯣ ꯂꯩ, ꯍꯧꯗꯣꯡ ꯑꯃ ꯂꯩ ꯃꯌꯥꯝ꯫ ꯍꯧꯗꯣꯡ ꯑꯃ ꯂꯩ꯫ ꯑꯩꯈꯣꯏꯒꯤ ꯅꯨꯡꯁꯤꯕ ꯍꯧꯗꯣꯡ ꯑꯃ ꯂꯩ, ꯃꯤꯁꯨ ꯀꯧꯋꯦꯕꯀꯣ꯫ ꯃꯥꯁꯦ ꯀꯧꯔ ꯄꯤꯖꯗꯣꯏꯅꯦꯕ꯫ ꯕꯥꯏ ꯇꯧꯔꯁꯤꯔꯥ? ꯃꯌꯥꯝ ꯕꯥꯏ꯫ ꯈꯨꯠ ꯑꯅꯤꯅ ꯊꯝꯅꯦꯜ ꯊꯝ ꯌꯥꯕ ꯁꯨꯃꯥꯏꯅ꯫ ꯍꯥ? ꯊꯝꯅꯦꯜ ꯊꯝ꯫ ꯁꯨꯃꯥꯏꯅ꯫